ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯑꯁꯤꯒꯤ ꯃꯥꯏꯀꯩꯅꯤ ꯕꯤꯀꯥꯁ ꯅꯤꯡꯊꯧꯅ ꯃꯌꯥꯝꯕꯨ ꯏꯀꯣꯛꯅꯣꯅ ꯇꯔꯥꯝ ꯅꯣꯛꯁꯤꯜꯂꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ 134 ꯁꯨꯕ ꯁꯔꯨꯛꯗ ꯄꯨꯗꯨꯅ ꯂꯥꯛꯆꯔꯤ ꯃꯌꯥꯝ ꯄꯨꯟꯅ ꯑꯃꯨꯛ ꯇꯥꯃꯤꯟꯅꯔꯁꯤ ꯑꯍꯤꯡ ꯆꯕꯨꯛꯀꯤ ꯃꯇꯝꯗ ꯀꯣꯏꯗꯨꯅ ꯆꯠꯈꯤꯕ ꯑꯃꯥꯏꯕ ꯇꯣꯂꯤ ꯃꯁꯥꯃꯛꯀꯤ ꯃꯌꯨꯝꯒꯤ ꯌꯦꯅꯈꯥꯗꯨꯗ ꯑꯉꯥꯎꯕ ꯁꯛꯅꯤꯕ ꯁꯥꯅ ꯐꯤꯃꯟ ꯍꯤꯖꯦꯠ ꯍꯤꯒꯥꯏ ꯃꯔꯛ ꯑꯗꯨꯗ ꯇꯨꯝꯂꯤ ꯃꯣꯟ ꯈꯪꯅꯗꯨꯅ ꯉꯥꯏꯍꯥꯛꯇꯪ ꯃꯁꯥ ꯑꯁꯤ ꯎꯏꯔꯨꯝ ꯇꯧꯔꯝꯕꯗꯒꯤ ꯇꯨꯝꯊꯈꯤꯕꯅꯤ ꯍꯌꯦꯡ ꯑꯃꯥꯏꯕ ꯇꯣꯂꯦꯟ ꯑꯣꯏꯅ ꯇꯥꯏꯕꯪꯗ ꯐꯥꯎꯂꯛꯀꯗꯧꯔꯤꯕ ꯃꯥꯒꯤ ꯃꯃꯥ ꯊꯥꯔꯤꯛꯊꯥ ꯑꯗꯨꯁꯨ ꯀꯌꯥꯗ ꯅꯨꯡꯉꯥꯏꯅ ꯇꯨꯝꯂꯤꯕ ꯈ꯭ꯔꯣꯛ ꯅꯥꯈꯣꯛꯇꯨꯅ ꯇꯨꯝꯃꯨꯡ ꯑꯗꯨꯁꯨ ꯉꯥꯏꯍꯥꯛ ꯇꯨꯝꯊꯔꯨꯔꯕꯅꯤ ꯃꯃꯤꯠ ꯁꯤꯡꯂꯛꯂꯤ ꯑꯃꯥꯏꯕ ꯁꯅꯥꯖꯥꯎꯕꯒꯤ ꯀꯥꯗ ꯇꯨꯃꯤꯟꯅ ꯆꯪꯉꯤ ꯑꯃꯥꯏꯕ ꯁꯅꯥꯖꯥꯎꯕꯗꯨꯁꯨ ꯃꯍꯥꯛ ꯃꯆꯤꯟ ꯃꯌꯥꯒꯤ ꯏꯀꯪ ꯀꯪꯕ ꯃꯈꯩ ꯐꯃꯥꯡꯗꯨꯗ ꯐꯝꯂꯤ ꯍꯥꯏꯔꯒ ꯃꯍꯥꯛ ꯂꯥꯏꯒꯤ ꯂꯥꯏꯔꯤꯛꯇꯨ ꯑꯧꯔꯥꯏꯗꯨꯅ ꯂꯩꯔꯝ ꯑꯣꯖꯥ ꯑꯃꯥꯏꯕ ꯑꯩ ꯑꯃꯨꯛꯇ ꯆꯪꯉꯧ ꯇꯨꯝꯕꯨꯡ ꯉꯁꯥꯏꯗꯒꯤ ꯅꯪꯕꯨ ꯑꯩꯅ ꯉꯥꯏꯔꯤꯕꯅꯤ ꯁꯤꯗ ꯐꯝꯃꯨ ꯅꯨꯄꯤ ꯃꯆꯥ ꯑꯗꯨꯗꯤ ꯇꯨꯝꯍꯧꯔꯕ꯭ꯔꯥ ꯑꯣꯖꯥ ꯇꯨꯝꯍꯧꯔꯤ ꯑꯣꯖꯥꯒꯤ ꯏꯁꯥꯗꯨꯕꯨ ꯀꯔꯤ ꯈꯔ ꯐꯒꯠꯄꯤꯔꯕ꯭ꯔꯥ ꯑꯩꯒꯤ ꯏꯁꯥꯗꯤ ꯑꯔꯝ ꯂꯥꯏꯍꯧ ꯍꯧꯕꯒꯨꯝꯅ ꯀꯔꯤꯅꯣ ꯈꯪꯗꯕ ꯂꯩꯅꯥ ꯂꯥꯏꯌꯣꯡ ꯈꯪꯗꯅ ꯈꯨꯗꯛ ꯑꯁꯤꯗ ꯊꯛ ꯅꯤꯛꯄ ꯃꯈꯩ ꯇꯧꯔꯛꯈꯤꯕꯗꯣ ꯑꯇꯩꯒꯤ ꯅꯠꯇꯦꯅꯦ ꯏꯕꯨꯡꯉꯣ ꯍꯌꯦꯡ ꯄꯣꯛꯂꯛꯀꯗꯧꯔꯤꯕ ꯑꯉꯥꯡ ꯑꯁꯤ ꯁꯨꯡꯁꯣꯏ ꯁꯣꯏꯗꯅ ꯇꯥꯏꯕꯪ ꯑꯁꯤꯗ ꯌꯥꯀꯥꯏꯔꯛꯂꯒꯅꯤ ꯍꯥꯏꯕꯒꯤ ꯑꯩꯉꯣꯟꯗ ꯁꯥꯈꯤꯅꯥ ꯑꯗꯨ ꯄꯤꯔꯛꯂꯤꯕꯅꯤ ꯏꯁꯥꯁꯦ ꯆꯥꯅꯤꯡ ꯊꯛꯅꯤꯡꯕ ꯄꯣꯛꯇꯒꯩ ꯊꯣꯛ ꯂꯥꯎꯕ ꯃꯈꯩ ꯑꯔꯨꯝ ꯂꯩꯍꯧ ꯍꯧꯗꯨꯅ ꯅꯤꯛꯂꯒ ꯂꯩꯔꯨꯔꯤꯕꯗꯣ ꯌꯦꯡꯉꯨ ꯑꯩꯅ ꯄꯨꯊꯣꯔꯛꯂꯤꯕ ꯂꯥꯏꯒꯤ ꯂꯥꯏꯔꯤꯛ ꯑꯁꯤꯗ ꯌꯥꯎꯔꯤꯕ ꯀꯥꯡꯂꯣꯟꯁꯤꯡ ꯑꯁꯤ ꯑꯩ ꯅꯉꯣꯟꯗ ꯍꯥꯏꯔꯒꯦ ꯇꯥꯔꯣ ꯑꯣꯖꯥꯒꯤ ꯃꯌꯦꯛꯁꯤꯗꯤ ꯑꯩꯁꯤ ꯏꯃꯥ ꯄꯨꯡꯉꯩ ꯁꯤꯒꯨꯝꯕꯁꯤ ꯈꯪꯗꯦꯗꯣ ꯃꯩꯇꯩ ꯑꯩꯈꯣꯏꯒꯤ ꯑꯁꯦꯡꯕ ꯃꯌꯦꯛ ꯃꯩꯇꯩ ꯃꯌꯦꯛꯅꯤꯅꯤ ꯃꯁꯤ ꯑꯔꯤꯕ ꯃꯌꯦꯛꯅꯤ ꯂꯥꯏ ꯍꯪꯇꯛꯇꯒꯤ ꯂꯩꯔꯛꯂꯕꯅꯤ ꯅꯍꯥꯛꯅ ꯄꯥꯕ ꯊꯣꯛꯂꯦ ꯍꯥꯏ ꯇꯥꯔꯒꯁꯨ ꯃꯁꯤꯒꯤ ꯋꯥꯍꯟꯊꯣꯛꯇꯤ ꯈꯪꯂꯣꯏ ꯇꯥꯔꯣꯁꯤ ꯑꯉꯥꯡ ꯑꯁꯤꯒꯤ ꯍꯌꯦꯡ ꯃꯍꯥꯛ ꯄꯣꯛꯄꯗ ꯌꯥꯎꯔꯛꯀꯗꯧꯔꯤꯕ ꯈꯣꯏꯔꯤ ꯅꯥꯎꯐꯝ ꯑꯗꯨ ꯏꯔꯥꯏ ꯂꯥꯏꯕ ꯑꯆꯝꯕ ꯑꯃ ꯑꯣꯏꯔꯣꯏ ꯍꯥꯏꯕꯅꯤ ꯑꯣꯖꯥ ꯃꯈꯥ ꯇꯥꯕꯤꯌꯨ ꯑꯉꯥꯡ ꯑꯁꯤꯒꯤ ꯈꯣꯏꯔꯤ ꯅꯥꯎꯐꯝ ꯑꯁꯤ ꯃꯥꯡꯍꯟꯕ ꯌꯥꯗꯦ ꯈꯣꯏꯔꯤ ꯅꯥꯎꯐꯝ ꯑꯁꯤ ꯃꯐꯝ ꯆꯥꯅ ꯊꯝꯈꯤꯒꯗꯕꯅꯤ ꯀꯔꯤꯒꯨꯝꯕ ꯈꯣꯏꯔꯤ ꯅꯥꯎꯐꯝꯁꯤꯅ ꯌꯦꯛꯅꯕ ꯅꯠꯇ꯭ꯔꯒꯅ ꯇꯤꯃꯨ ꯂꯥꯏꯃꯨ ꯐꯠꯇꯕꯒꯤ ꯃꯈꯨꯠꯇ ꯇꯥꯈꯤꯕ ꯇꯥꯔꯕꯗꯤ ꯇꯥꯏꯕꯪ ꯑꯁꯤꯕꯨ ꯇꯦꯝꯁꯤꯡꯅ ꯃꯥꯂꯦꯝ ꯇꯥꯏꯕꯪ ꯄꯥꯜ ꯑꯁꯤꯕꯨ ꯑꯋꯥꯕꯁꯤ ꯀꯣꯛꯍꯟꯒꯦ ꯍꯥꯏꯗꯨꯅ ꯂꯥꯏꯅꯤꯡꯊꯧ ꯃꯍꯥꯛꯀꯤ ꯇꯣꯉꯥꯟꯕ ꯂꯥꯡꯑꯣꯜ ꯑꯣꯏꯅ ꯏꯑꯣꯏꯄꯣꯛꯇ ꯂꯥꯛꯂꯤꯕ ꯑꯉꯥꯡ ꯑꯁꯤꯕꯨ ꯍꯪꯉꯨ ꯊꯛꯇ ꯃꯥꯡꯒꯗꯧꯔꯤꯕꯅꯤ ꯃꯗꯨꯅ ꯈꯣꯏꯔꯤ ꯑꯁꯤ ꯅꯪꯅ ꯍꯌꯦꯡꯒꯤ ꯅꯨꯃꯤꯠꯇ ꯑꯩꯒꯤ ꯏꯐꯝꯗ ꯁꯤꯟꯅꯒꯗꯕꯅꯤ ꯑꯣꯖꯥ ꯃꯥꯏꯕꯅ ꯍꯥꯏꯕꯤꯔꯤꯕꯁꯤꯕꯨ ꯑꯩꯕꯨ ꯅꯪ ꯁꯤꯡꯅꯔꯤꯕ꯭ꯔꯥ ꯇꯧꯗꯕ ꯌꯥꯗꯕꯅꯤꯅꯦ ꯃꯁꯤ ꯏꯕꯨꯡꯉꯣ ꯇꯣꯝꯕꯨꯡ ꯅꯪ ꯑꯩꯒꯤ ꯈꯛꯇ ꯅꯠꯇꯦ ꯃꯥꯂꯦꯝ ꯇꯥꯏꯕꯪ ꯄꯥꯜ ꯑꯁꯤꯒꯤꯅꯤ ꯈꯣꯏꯔꯤ ꯅꯥꯎꯐꯝ ꯑꯗꯨ ꯑꯩꯅ ꯃꯐꯝ ꯆꯥꯅ ꯊꯝꯈꯤꯒꯗꯕꯅꯤ ꯈꯣꯏꯔꯤ ꯅꯥꯎꯐꯝ ꯑꯁꯤ ꯃꯇꯤꯛ ꯃꯌꯥꯏ ꯂꯩ ꯈꯨꯆꯨ ꯊꯥꯡ ꯑꯃꯁꯨ ꯁꯥꯗꯣꯛꯄ ꯌꯥꯒꯅꯤ ꯁꯥꯕ ꯉꯝꯒꯅꯤ ꯍꯥꯏꯗꯅ ꯏꯔꯤꯅꯤ ꯃꯌꯦꯛꯁꯤꯗ ꯈꯨꯆꯨ ꯊꯥꯡ ꯑꯗꯨꯒꯤ ꯃꯃꯤꯡ ꯃꯈꯜ ꯑꯅꯤ ꯊꯣꯛꯅ ꯀꯧꯕ ꯌꯥꯏ ꯁꯅꯥ ꯈꯣꯏꯔꯤ ꯊꯥꯡ ꯅꯠꯇ꯭ꯔꯒꯅ ꯄꯨꯡꯃꯌꯥꯏ ꯃꯤꯔꯦꯜ ꯈꯣꯏꯔꯤ ꯊꯥꯡ ꯍꯥꯏꯗꯅ ꯈꯣꯏꯔꯤ ꯊꯥꯡ ꯍꯥꯏꯗꯅ ꯍꯦꯛꯇꯃꯛ ꯁꯝꯅ ꯍꯥꯏꯔꯒꯦ 이봉어 와시 아이나 롯바 야다보이기 nangonda hektamak hairabani matam laisi laktri ahingi pungisa sentoki batai matam masi hek loi khrabadi aigi famna lairiba mapu mahakna pina birakhiba lai lairik asi ifamdagi sathok khigadroibani iyo aduga angang asi tabum tarukta poe haibasi madi kanasu khanganba yadre nahantadu hairibadu asina suloidri karigumba angang asi hek poklaraba matamda aina khoiba thadokuna aigi yumda satkigani aduga matung tabada
ꯅꯪ ꯃꯄꯥ ꯑꯣꯏꯕ ꯅꯪꯒ ꯑꯩꯒꯁꯤ ꯁꯛ ꯈꯪꯗ ꯈꯪꯅꯗꯕꯒꯤ ꯃꯑꯣꯡꯗ ꯃꯇꯨꯡ ꯇꯨꯡ ꯇꯥꯕ ꯄꯨꯟꯁꯤꯗ ꯊꯦꯡꯅꯔꯕꯁꯨ ꯏꯀꯣꯏ ꯀꯣꯏꯅꯒꯗꯕꯅꯤ. ꯃꯗꯨꯅ ꯀꯔꯤꯒꯤ ꯑꯣꯖꯥ? ꯑꯩꯕꯨ ꯀꯣꯛꯄꯨ ꯏꯉꯥꯎ ꯉꯥꯎꯏꯗ. ꯅꯪꯅꯁꯨ ꯑꯩꯕꯨ ꯂꯥꯟꯅ ꯈꯟꯕ ꯌꯥꯏ, ꯑꯗꯨꯕꯨ ꯃꯁꯤꯗꯤ ꯀꯥꯡꯂꯣꯟ ꯑꯃꯅꯤꯅꯦ ꯏꯕꯨꯡꯉꯣ. ꯑꯩꯈꯣꯏ ꯑꯅꯤ ꯇꯨꯡꯒꯤ ꯄꯨꯟꯁꯤꯗ ꯑꯃꯥꯏꯕ ꯑꯃ ꯑꯣꯏꯅ ꯅꯪꯒꯤ ꯁꯤꯟ ꯄꯥꯡꯂꯝꯃꯤ ꯍꯥꯏꯕꯁꯤ ꯑꯇꯣꯞꯄ ꯀꯅꯥꯗꯁꯨ ꯍꯥꯏꯗꯣꯛ ꯇꯝꯊꯣꯛꯄ ꯌꯥꯔꯦ. ꯑꯗꯨꯒ ꯑꯃꯅ ꯑꯉꯥꯡ ꯑꯁꯤꯒꯤ ꯈꯣꯏꯔꯤ ꯑꯁꯤꯅ ꯈꯣꯏꯔꯤ ꯊꯥꯡ ꯍꯥꯏꯗꯅ ꯁꯥꯒꯗꯧꯔꯤꯕꯁꯤ ꯃꯁꯤꯒꯤ ꯈꯣꯏꯔꯤ ꯊꯥꯡꯁꯤꯗꯒꯤ ꯂꯦꯝꯍꯧꯕ ꯈꯖꯤꯛ ꯃꯁꯥ ꯑꯃꯈꯛ ꯑꯩꯒꯤ ꯐꯝꯗ ꯅꯪꯅ ꯑꯌꯥꯕ ꯄꯤꯅ ꯁꯤꯟꯅꯔꯣꯏꯕꯉꯣ. ꯃꯗꯨꯅ ꯀꯔꯤꯒꯤꯅꯣ ꯑꯣꯖꯥ? ꯍꯤꯗꯥꯛ ꯇꯧꯒꯦꯕꯉꯣ. ꯌꯥꯔꯦ, ꯋꯥꯁꯤ ꯃꯇꯥꯡ ꯑꯁꯤꯗ ꯂꯣꯏꯁꯤꯜꯂꯁꯤ. ꯑꯁꯨꯝꯅ ꯍꯦꯛ ꯍꯥꯏꯕꯒ ꯑꯃꯥꯏꯕ ꯁꯅꯥꯖꯥꯎꯕꯒꯤ ꯃꯃꯥꯡꯗ ꯊꯝꯂꯝꯕ ꯂꯥꯏꯒꯤ ꯂꯥꯏꯔꯤꯛ ꯑꯗꯣ ꯇꯞꯅ ꯇꯞꯅ ꯇꯥꯡꯒꯣꯏ ꯑꯣꯟꯕ ꯍꯧꯔꯛꯂꯤ. ꯑꯃꯥꯏꯕ ꯁꯅꯥꯖꯥꯎꯕꯗꯨ ꯅꯣꯛꯐꯦꯠ ꯇꯧꯔꯒ ꯌꯦꯡꯂꯤ. ꯇꯨꯃꯨꯡ ꯑꯗꯨꯗ ꯉꯛꯄꯅ ꯈꯝ ꯊꯦꯡꯈ꯭ꯔꯦ. ꯀꯔꯤꯅꯣ ꯑꯣꯖꯥ? ꯂꯥꯏꯒꯤ ꯂꯥꯏꯔꯤꯛ ꯑꯁꯤꯕꯨ ꯈꯥꯝꯕ ꯌꯥꯔꯔꯣꯏ, ꯃꯇꯝ ꯌꯧꯔꯛꯂꯦ, ꯁꯥꯊꯣꯛꯈ꯭ꯔꯕꯅꯤ. ꯂꯥꯏꯔꯤꯛ ꯑꯁꯤ ꯍꯤꯔꯝ ꯑꯁꯤꯒꯤꯗꯃꯛꯇ ꯑꯉꯥꯡ ꯑꯁꯤꯕꯨ ꯇꯥꯏꯕꯪ ꯐꯥꯎꯔꯛꯄ ꯃꯇꯝ ꯑꯃꯗꯤ ꯑꯉꯥꯡ ꯑꯁꯤꯒꯤ ꯇꯨꯡꯒꯤ ꯀꯥꯡꯂꯣꯟ ꯇꯥꯛꯄ ꯂꯥꯏꯒꯤ ꯂꯥꯏꯔꯤꯛ ꯑꯃꯅꯤ. ꯃꯁꯤ ꯃꯇꯨꯡ ꯇꯥꯕꯗ ꯁꯤꯖꯤꯟꯅꯕ ꯌꯥꯕ ꯅꯠꯇꯦ. ꯎꯔꯕ꯭ꯔꯥ? ꯈꯨꯗꯛ ꯑꯁꯤꯗ ꯃꯤꯠꯅ ꯀꯨꯞꯄꯗ ꯊꯥꯡꯒꯣꯏ ꯇꯥꯔ ꯃꯥꯡꯈ꯭ꯔꯤꯕꯁꯤ. ꯑꯩꯅ ꯑꯍꯥꯟꯕꯈꯩ ꯂꯥꯏꯒꯤ ꯂꯥꯏꯔꯤꯛ ꯑꯁꯤꯕꯨ ꯄꯥꯔꯤꯕꯒꯤ ꯃꯔꯝꯗꯤ ꯍꯌꯦꯡꯋꯥꯏ ꯑꯉꯥꯡ ꯑꯁꯤꯅ ꯇꯨꯡꯒꯤ ꯄꯨꯟꯁꯤꯗ ꯑꯣꯏꯔꯛꯀꯗꯕꯗꯨ ꯑꯩꯅ ꯀꯔꯝꯅ ꯂꯝꯖꯤꯡ ꯂꯝꯇꯥꯛꯀꯅꯤ ꯍꯥꯏꯕꯒꯤ ꯃꯔꯝꯗ ꯄꯥꯗꯨꯅ ꯂꯥꯛꯈꯤꯕꯅꯤ. ꯃꯄꯨꯡ ꯐꯥꯅ ꯄꯥꯕꯁꯨ ꯉꯝꯍꯧꯔꯦ. ꯆꯠꯂꯣ, ꯏꯕꯨꯡꯉꯣ ꯇꯣꯝꯕꯨꯡ, ꯈꯣꯝꯂꯦꯟ ꯌꯥꯊꯥꯔꯨꯔꯣ. ꯍꯌꯦꯡ ꯑꯌꯨꯛ ꯌꯦꯟꯗꯥ ꯉꯟꯕꯗ ꯒꯣꯔꯣ ꯍꯟꯕ ꯃꯍꯥꯛꯅ ꯂꯤꯠꯈꯠꯂꯛꯄ ꯃꯇꯝ ꯅꯣꯡꯃꯥꯏꯖꯤꯡ ꯅꯨꯃꯤꯠ ꯑꯁꯤꯗ ꯑꯉꯥꯡ ꯃꯍꯥꯛꯁꯨ ꯇꯥꯏꯕꯪ ꯁꯨꯡꯁꯣꯏ ꯁꯣꯏꯗꯅ ꯐꯥꯎꯔꯒꯅꯤ. ꯑꯁꯣꯏ ꯑꯉꯥꯝ ꯑꯃꯠꯇ ꯌꯥꯎꯗꯅ ꯐꯥꯎꯔꯒꯗꯕꯅꯤ. ꯅꯍꯥꯛꯅ ꯁꯦꯝ ꯁꯥꯅ ꯑꯌꯨꯛ ꯌꯦꯟꯗꯥ ꯑꯉꯟꯕꯗ ꯑꯉꯥꯡ ꯃꯥꯌꯣꯡꯅꯕ ꯉꯝꯕꯤ ꯂꯩꯀꯥꯏ ꯈꯨꯜ ꯑꯁꯤꯗꯒꯤ ꯅꯍꯥꯛꯅ ꯁꯥꯃꯛꯅ ꯀꯧꯔꯨꯒꯗꯕꯅꯤ. ꯂꯣꯏꯔꯦ ꯍꯥꯏꯔꯒ ꯈꯣꯏꯔꯤꯒꯤ ꯃꯇꯥꯡ ꯑꯗꯨꯕꯨ ꯑꯩꯈꯣꯏꯅꯤ ꯄꯨꯟꯅ ꯇꯥꯟꯅꯔꯁꯤ. ꯑꯃꯥꯏꯕ ꯁꯅꯥꯖꯥꯎꯕꯅ ꯋꯥꯍꯩ ꯑꯁꯤ ꯍꯥꯏꯔꯒ ꯆꯪꯈ꯭ꯔꯦ ꯇꯨꯃꯨꯡ ꯑꯗꯨꯁꯨ ꯃꯍꯥꯛꯀꯤ ꯀꯥꯗ. ꯑꯗꯨꯕꯨ ꯃꯄꯥ ꯆꯥꯅꯍꯧꯗꯕꯅ ꯑꯃꯥꯏꯕ ꯇꯣꯂꯦꯟ. ꯃꯄꯥ ꯑꯃꯗꯤ ꯑꯃꯥꯏꯕ ꯁꯅꯥꯖꯥꯎꯕꯅ ꯍꯥꯏꯅꯈꯤꯕ ꯉꯥꯡꯅꯈꯤꯕꯗꯣ ꯑꯃꯠꯇ ꯍꯦꯛ ꯇꯥꯍꯧꯗ꯭ꯔꯦ. ꯌꯦꯅꯈꯥꯗꯨꯗ ꯃꯍꯥꯛ ꯅꯨꯡꯉꯥꯏꯅ ꯇꯨꯝꯈ꯭ꯔꯕ ꯑꯣꯏꯔꯦ. ꯑꯃꯥꯏꯕ ꯁꯅꯥꯖꯥꯎꯕꯅ ꯃꯍꯥꯛꯁꯨ ꯄꯣꯊꯥꯅꯕ ꯇꯨꯝꯊꯅꯕ ꯇꯧꯔꯤꯉꯩ ꯃꯇꯝꯗꯨꯗ ꯑꯃꯥꯏꯕ ꯇꯣꯂꯦꯟ ꯃꯤꯀꯞ ꯊꯣꯔꯛꯂꯦ. ꯑꯩꯗꯤ ꯇꯨꯝꯊꯔꯨꯔꯕ ꯃꯥꯜꯂꯤꯗ. ꯉꯥꯏꯍꯥꯛꯇꯪꯗꯤ ꯁꯥꯁꯦ ꯈꯞꯆꯤꯡꯁꯤꯛꯂꯨꯔꯦ. ꯍꯣꯏꯗ, ꯉꯁꯤꯗꯤ ꯀꯔꯤꯁꯨ ꯊꯣꯏꯗꯣꯛꯄ ꯌꯨꯝꯃꯛꯁꯤꯒꯤ ꯑꯀꯣꯏꯕꯗꯁꯨ ꯇꯤꯟꯃꯨ ꯂꯥꯏꯃꯨ ꯃꯊꯤ ꯐꯣꯡꯕꯁꯨ ꯑꯣꯏꯗꯦ. ꯇꯨꯝꯂꯒꯦꯗ ꯍꯩ. ꯃꯄꯨ ꯃꯍꯥꯛꯀꯤ ꯀꯔꯝꯕ ꯀꯨꯝꯍꯩꯅꯣ ꯑꯃꯥꯏꯕ ꯇꯣꯂꯦꯟ ꯑꯁꯤꯅ ꯁꯨꯡꯈꯪ ꯍꯦꯛ ꯈꯪꯕ ꯌꯥꯗꯕꯒꯤ ꯃꯑꯣꯡꯗ ꯑꯣꯏꯔꯤꯕ꯭ꯔꯥ? ꯃꯍꯥꯛꯅ ꯃꯇꯝꯒꯤ ꯀꯥꯡꯂꯣꯟ ꯑꯁꯤꯒꯤ ꯃꯅꯨꯡꯗ ꯆꯪꯗꯨꯅ ꯍꯧꯈ꯭ꯔꯕ ꯃꯇꯝꯗ ꯂꯥꯛꯂꯤꯕꯁꯤꯒꯤ ꯃꯔꯝꯗꯤ ꯃꯍꯥꯛꯀꯤ ꯈꯣꯏꯔꯤꯗꯒꯤ ꯁꯦꯝꯈꯤꯕ ꯈꯣꯏꯔꯤ ꯊꯥꯡ ꯍꯥꯏꯔꯤꯕꯁꯤ ꯃꯁꯤꯒꯤ ꯂꯤꯈꯨꯜ ꯂꯤꯕ ꯂꯥꯛꯈꯤꯕꯅꯤ. ꯃꯁꯤꯒꯤ ꯈꯨꯠꯂꯥꯏ ꯑꯁꯤꯕꯨ ꯅꯤꯕ ꯂꯥꯛꯂꯤꯕꯅꯤ. ꯑꯗꯨꯕꯨ ꯃꯍꯥꯛ ꯃꯁꯥꯃꯛꯅ ꯁꯅꯥ ꯈꯣꯏꯔꯤ ꯊꯥꯡ ꯍꯥꯏꯗꯅ ꯈꯨꯠꯂꯥꯏ ꯑꯃ ꯂꯩ ꯍꯥꯏꯔꯤꯕꯁꯤ ꯃꯄꯨꯡ ꯐꯥꯅ ꯈꯪꯕ ꯅꯠꯇꯦ. ꯃꯇꯝꯒꯤ ꯀꯥꯡꯂꯣꯟ ꯑꯁꯤꯗ ꯃꯍꯥꯛꯅ ꯆꯪꯂꯛꯂꯦ ꯍꯥꯏꯔꯒ ꯃꯍꯥꯛꯅ ꯄꯣꯛꯂꯛꯈꯤꯕ ꯃꯇꯝ ꯑꯃꯗꯤ ꯑꯃꯥꯏꯕ ꯁꯅꯥꯖꯥꯎꯕꯒꯤ ꯃꯐꯝꯗꯒꯤ ꯀꯔꯤ ꯀꯔꯤ ꯈꯪꯗꯣꯛꯄ ꯌꯥꯕꯒꯦ ꯍꯥꯏꯕꯗꯨꯒꯤꯗꯃꯛꯇ ꯂꯥꯛꯈꯤꯕꯅꯤ. ꯍꯌꯦꯡꯒꯤ ꯅꯨꯃꯤꯠ ꯑꯁꯤ ꯉꯥꯏꯅ ꯑꯃꯥꯏꯕ ꯇꯣꯂꯦꯟꯁꯨ ꯄꯣꯊꯥꯈ꯭ꯔꯦ. ꯃꯇꯝꯗꯤ ꯍꯧꯖꯤꯟꯈꯤ. ꯅꯣꯡ ꯉꯥꯜꯂꯔꯤ. ꯇꯨꯃꯨꯡꯅ ꯑꯌꯨꯛ ꯉꯟꯇꯥꯗ ꯆꯠꯂꯨꯔꯒ ꯃꯥꯌꯣꯡꯅꯕꯤ ꯑꯃꯥꯏꯕꯤ ꯑꯃ ꯀꯧꯕ ꯂꯥꯛꯂꯝꯃꯤ. ꯏꯅꯦ ꯊꯥꯔꯩꯃ ꯂꯩꯕ꯭ꯔꯣ? ꯑꯩꯅꯦ ꯊꯥꯔꯩꯃ ꯍꯥꯏꯗꯅ ꯂꯥꯎꯏ. ꯀꯅꯥꯅꯣꯅꯦ? ꯏꯕꯨꯡꯉꯣ ꯇꯨꯝꯕꯨꯡ, ꯑꯁ ꯑꯩꯗꯤ ꯌꯥꯍꯧꯔꯛꯄꯗ ꯉꯥꯏꯔꯤ. ꯀꯩꯗꯧꯔꯒꯦꯅꯦ ꯅꯪꯕꯣ? ꯍꯩꯅꯦ, ꯅꯃꯧ ꯅꯨꯄꯤꯗꯣ ꯃꯍꯥꯛ ꯃꯃꯥꯏ ꯄꯥꯡꯒꯗꯕꯒꯤ ꯇꯧꯍꯧꯔꯤ. ꯃꯗꯨ ꯑꯃꯨꯛꯇꯪ. ꯀꯔꯤꯅꯣ ꯅꯪꯅ ꯍꯥꯏꯔꯤꯕꯁꯤꯕꯨ? ꯅꯪ ꯌꯥꯝ ꯅꯨꯄꯤ ꯑꯗꯨꯕꯨ ꯊꯥꯕꯨꯝ ꯁꯨꯔꯕꯔꯅꯦ? ꯅꯪꯒꯤꯗꯨꯕꯨ ꯊꯥꯕꯨꯝ 10ꯕꯨ? ꯏꯅꯦ, ꯁꯨꯔꯕꯅꯤ. ꯏꯅꯦ ꯑꯃꯨꯛꯇ.
ꯍꯣꯏ ꯍꯣꯏ ꯅꯪ ꯈꯔ ꯍꯥꯜꯂꯝ ꯍꯥꯏꯗꯅ ꯊꯥꯔꯩ ꯃꯗꯨ ꯀꯧꯔꯦ ꯍꯥꯏꯔꯒ ꯈꯨꯗꯛ ꯑꯁꯤꯗ ꯊꯥꯔꯤꯛ ꯊꯥꯗꯨ ꯑꯁꯣꯏꯉꯥꯝ ꯌꯥꯎꯗꯨꯅ ꯇꯥꯏꯕꯪꯄꯥꯜ ꯑꯁꯤꯗ ꯃꯍꯥꯛꯀꯤ ꯃꯆꯥ ꯅꯥꯏꯇꯣꯝ ꯄꯣꯛꯄ ꯇꯣꯝꯄꯣꯛ ꯑꯣꯏꯒꯗꯧꯔꯤꯕ ꯑꯉꯥꯡ ꯑꯗꯨ ꯇꯥꯏꯕꯪ ꯐꯥꯎꯔꯔꯤ ꯇꯣꯂꯦꯟ ꯑꯗꯨꯅ ꯃꯍꯥꯛꯅ ꯊꯣꯡꯒꯥꯜ ꯑꯗꯨꯗ ꯍꯪꯒꯠ ꯍꯟꯗ ꯆꯠꯄꯅꯤ ꯌꯨꯝ ꯑꯗꯣꯝꯗꯒꯤ ꯑꯉꯥꯡ ꯅꯋꯥ ꯑꯃꯅ ꯑꯣ ꯈꯣꯡꯂꯩ ꯀꯥꯞꯂꯛꯄꯒꯤ ꯃꯈꯣꯜ ꯑꯗꯨ ꯇꯥꯏ ꯃꯗꯨ ꯇꯥꯕꯗ ꯑꯃꯥꯏꯕ ꯇꯣꯂꯦꯟ ꯃꯁꯥꯁꯦ ꯇꯨ ꯁꯨꯡꯕꯅꯤ ꯑꯃꯥꯏꯕ ꯇꯣꯂꯦꯟꯅ ꯇꯥꯏꯕꯪ ꯐꯥꯎꯔꯛꯄꯗ ꯃꯥꯂꯦꯝ ꯑꯇꯤꯌꯥ ꯊꯛ ꯑꯁꯤꯗ ꯁꯨꯝꯊꯥꯡ ꯃꯆꯨ ꯇꯔꯦꯠ ꯃꯍꯥꯛꯁꯨ ꯃꯈꯣꯏ ꯌꯨꯝ ꯃꯄꯥ ꯑꯁꯤ ꯂꯥꯅ ꯈꯟꯕꯅꯤ ꯑꯗꯨꯒ ꯃꯥꯏꯀꯩ ꯑꯀꯣꯏꯕꯁꯤꯗ ꯁꯦꯛꯂꯥ ꯀꯌꯥꯅ ꯍꯔꯥꯎꯅ ꯆꯦꯛ ꯆꯦꯛ ꯍꯥꯏꯗꯨꯅ ꯈꯣꯡꯅꯔꯤꯕ ꯈꯨꯜ ꯑꯁꯤꯗ ꯇꯤꯟꯈꯦꯠ ꯂꯥꯏꯈꯦꯠꯇꯨꯅ ꯂꯩꯔꯝꯕ ꯌꯥꯒꯥꯏꯔꯝꯕ ꯐꯠꯇꯕ ꯇꯤꯟꯃꯨ ꯂꯥꯏꯃꯨꯁꯤꯡ ꯃꯔꯨ ꯂꯨꯞꯊꯕ ꯃꯁꯥ ꯇꯨ ꯁꯣꯟꯕ ꯍꯧꯈ꯭ꯔꯦ ꯑꯁꯤ ꯈꯛꯇꯁꯨ ꯅꯠꯇꯅ ꯂꯩꯀꯥꯏ ꯈꯨꯜ ꯑꯁꯤꯗ ꯂꯩꯔꯝꯕ ꯑꯅꯥ ꯂꯥꯏꯑꯣꯡ ꯈꯪꯗꯅ ꯅꯥꯔꯝꯕ ꯀꯌꯥꯁꯨ ꯑꯃꯥꯏꯕ ꯇꯣꯂꯦꯟ ꯑꯁꯤꯅ ꯈꯨꯗꯛꯇ ꯑꯉꯥꯡ ꯅꯋꯥ ꯑꯣꯏꯅ ꯐꯥꯎꯔꯛꯈꯤꯕ ꯃꯇꯝꯗꯨꯗꯒꯤ ꯃꯁꯥ ꯃꯁꯥꯒꯤ ꯑꯅꯥꯕ ꯄꯨꯡꯐ ꯐꯅꯈꯤꯕꯅꯤ ꯅꯨꯡꯉꯥꯏ ꯃꯄꯥ ꯌꯥꯍꯜꯂꯤ ꯍꯔꯤꯛ ꯊꯥꯁꯨ ꯍꯔꯥꯎꯖꯅ ꯃꯆꯥꯅꯨꯄꯥ ꯑꯃ ꯐꯪꯖꯔꯦ ꯍꯥꯏꯕꯗꯨꯗ ꯍꯔꯥꯎꯕꯒꯤ ꯉꯝꯈꯩ ꯂꯩꯔꯝꯗꯦ ꯃꯥꯌꯣꯡꯅꯕꯤ ꯊꯥꯔꯩ ꯃꯗꯨꯅ ꯈꯣꯏ ꯅꯧꯐꯝ ꯑꯗꯨ ꯍꯧꯖꯤꯛꯇꯤ ꯃꯄꯥꯒꯤ ꯃꯐꯝꯗ ꯃꯈꯣꯏꯒꯤ ꯌꯨꯝ ꯑꯁꯤꯒꯤ ꯌꯦꯅꯈꯥꯔꯣꯝꯗ ꯐꯨꯝꯅꯕꯒꯤꯗꯃꯛꯇ ꯍꯥꯏꯔ ꯂꯩꯔꯝ ꯑꯃꯥꯏꯕ ꯇꯣꯂꯦꯟ ꯇꯥꯏꯕꯪ ꯐꯥꯎꯔꯛꯂꯕꯁꯤꯗ ꯃꯄꯥ ꯑꯁꯤꯁꯨ ꯍꯔꯥꯎꯕꯅ ꯂꯣꯏꯔꯤ ꯏꯁꯥꯒꯤ ꯀꯣꯂꯣꯏ ꯃꯤꯡꯂꯦꯟꯗꯤ ꯑꯩꯅ ꯐꯖꯅ ꯐꯖꯕ ꯑꯃ ꯈꯜꯂꯒ ꯊꯣꯟꯒꯗꯕꯅꯤ ꯑꯣꯖꯥ ꯑꯃꯥꯏꯕ ꯁꯅꯥꯖꯥꯎꯕ ꯑꯩꯈꯣꯏ ꯃꯐꯝꯁꯦ ꯁꯤꯗ ꯂꯩꯖꯔꯤ ꯀꯔꯝ ꯇꯧꯁꯤꯒꯦ ꯃꯁꯤꯗꯤ ꯑꯁꯨꯝꯅ ꯇꯧꯔꯁꯤꯕꯣ ꯂꯥꯁꯤꯗ ꯐꯖꯅ ꯌꯣꯝꯂꯣ ꯑꯩꯈꯣꯏ ꯃꯐꯝ ꯑꯁꯤ ꯃꯁꯤꯃꯅ ꯑꯩꯉꯣꯟꯗ ꯄꯤꯔꯛꯂꯣ ꯂꯥꯁꯤꯗ ꯌꯣꯝꯒꯗꯧꯔꯤꯕꯁꯤꯅ ꯏꯪꯈꯣꯜꯗꯒꯤ ꯂꯩꯕꯥꯛ ꯃꯇꯨꯡ ꯈꯔ ꯌꯣꯝꯂꯣ ꯑꯗꯨꯒ ꯌꯨꯝ ꯑꯁꯤꯒꯤ ꯌꯦꯠ ꯊꯪꯕ ꯍꯥꯏꯕꯗꯤ ꯈꯥ ꯊꯪꯕꯁꯤꯗ ꯐꯖꯅ ꯈꯣꯏꯔꯤ ꯁꯥꯅ ꯇꯧꯔꯒ ꯐꯨꯝꯂꯣ ꯃꯃꯥꯁꯤ ꯍꯧꯖꯤꯛꯇꯤ ꯃꯁꯤꯒꯤ ꯃꯇꯥꯡꯗ ꯈꯪꯍꯟꯕ ꯌꯥꯗꯦ ꯑꯩꯁꯨ ꯈꯨꯗꯛꯁꯤꯗꯒꯤ ꯌꯨꯝ ꯑꯁꯤ ꯊꯥꯗꯣꯛꯇꯨꯅ ꯆꯠꯂꯒꯦꯗꯣ ꯃꯇꯝ ꯂꯩꯇ꯭ꯔꯦ ꯑꯩꯅ ꯃꯐꯝ ꯑꯁꯤꯗ ꯂꯩꯔꯨꯕꯒꯤ ꯍꯧꯖꯤꯛꯇꯤ ꯃꯊꯧ ꯇꯥꯗ꯭ꯔꯦ ꯐꯔꯦ ꯑꯣꯖꯥ ꯑꯃꯥꯏꯕ ꯃꯁꯤꯕꯨ ꯄꯨꯔꯒ ꯆꯠꯄꯤꯈ꯭ꯔꯣ ꯑꯗꯨꯕꯨ ꯃꯁꯤꯕꯨ ꯀꯔꯥꯏꯗ ꯂꯣꯠꯀꯗꯕꯅꯣ ꯃꯇꯨꯡ ꯇꯥꯕ ꯇꯨꯡꯒꯤ ꯄꯨꯟꯁꯤꯗ ꯅꯪꯅ ꯈꯪꯂꯛꯄꯁꯨ ꯑꯣꯏ ꯍꯧꯖꯤꯛꯀꯤꯗꯤ ꯑꯩ ꯅꯉꯣꯟꯗ ꯍꯥꯏꯔꯝꯂꯔꯣꯏ ꯃꯄꯨ ꯃꯥꯒꯤ ꯈꯨꯠꯁꯤꯅꯤ ꯌꯥꯏ ꯐꯔꯦ ꯍꯥꯏꯗꯅ ꯑꯃꯥꯏꯕ ꯁꯅꯥꯖꯥꯎꯕꯁꯨ ꯃꯆꯤꯜ ꯑꯗꯨꯗ ꯀꯔꯤꯒꯨꯝꯕ ꯈꯔ ꯃꯨꯔꯨꯝ ꯁꯣꯅ ꯊꯣꯡꯒꯥꯜ ꯇꯝꯅ ꯊꯣꯛꯈ꯭ꯔꯦ ꯆꯩꯁꯨ ꯑꯗꯨ ꯄꯥꯏꯔꯒ ꯀꯣꯛ ꯁꯨ ꯑꯃꯥꯏꯕ ꯇꯣꯂꯦ ꯊꯣꯡꯒꯥꯜ ꯃꯁꯤ ꯑꯃꯗ ꯂꯩꯔꯝꯕꯗꯣ ꯀꯅꯥꯒꯨꯝꯕ ꯑꯃ ꯊꯣꯛꯂꯛꯂꯦ ꯍꯥꯏꯗꯅ ꯃꯃꯥꯏ ꯃꯃꯤꯠꯅ ꯈꯨꯝꯖꯤꯟꯈ꯭ꯔꯦ ꯑꯃꯥꯏꯕ ꯁꯅꯥꯖꯥꯎ ꯃꯍꯥꯛꯀꯤ ꯃꯄꯥꯗꯨ ꯂꯦꯞꯄꯤ ꯄꯥꯏꯇꯨ ꯈꯥꯎꯃ ꯌꯥꯜꯂꯒꯅꯤ ꯊꯣꯔꯛꯂꯤꯕ ꯍꯥꯏꯐꯦꯠꯇꯪ ꯃꯨꯟꯅ ꯌꯦꯡꯂꯒ ꯃꯍꯥꯛꯁꯨ ꯆꯠꯈ꯭ꯔꯦ ꯃꯈꯣꯏ ꯈꯨꯜ ꯑꯁꯤꯗꯒꯤ ꯁꯒꯣꯜ ꯒꯥꯔꯤ ꯑꯃ ꯇꯧꯔꯒ ꯃꯍꯥꯛ ꯃꯌꯨꯝ ꯌꯧ ꯐꯥꯎ ꯊꯤꯜꯅꯕ ꯆꯠꯈ꯭ꯔꯤꯕꯗꯣ ꯑꯗꯨꯒ ꯁꯣꯝꯗꯅ ꯀꯝꯗꯧꯔꯤꯕ ꯇꯨꯝꯕꯨꯡ ꯑꯁꯤꯅ ꯃꯍꯥꯛ ꯃꯁꯥ ꯑꯁꯤꯒꯤ ꯇꯨꯡꯒꯤ ꯄꯨꯟꯁꯤꯗ ꯀꯔꯤꯕꯨ ꯑꯣꯏꯔꯛꯀꯗꯧꯔꯤꯕ ꯄꯣꯛꯂꯛꯄꯗ ꯌꯥꯎꯔꯤꯕ ꯈꯣꯏꯅꯐꯝ ꯑꯁꯤꯕꯨ ꯑꯃꯥꯏꯕ ꯁꯅꯥꯖꯥꯎꯁꯤꯅ ꯄꯨꯔꯒ ꯆꯠꯈ꯭ꯔꯤꯕꯁꯤꯕꯨ ꯍꯥꯏꯗꯅ ꯂꯩꯔꯝ ꯍꯧꯖꯤꯛꯇꯤ ꯃꯆꯥꯅꯤꯄꯥ ꯑꯃ ꯐꯪꯖꯔꯕꯗꯨꯗ ꯇꯨꯝꯕꯨꯡ ꯑꯗꯨꯁꯨ ꯍꯔꯥꯎꯕꯅ ꯂꯣꯏ ꯃꯆꯥꯅꯤꯄꯥꯅ ꯌꯦꯠꯂꯣꯝꯗ ꯍꯤꯞꯐꯟ ꯊꯥꯔꯤꯛ ꯊꯥꯗꯨꯁꯨ ꯃꯥꯏꯊꯣꯡ ꯃꯃꯣꯟ ꯅꯣꯛꯏ ꯆꯣꯛꯊꯔꯕ ꯃꯥꯏꯊꯣꯡ ꯑꯗꯨ ꯃꯀꯥꯂ ꯇꯨꯡꯃꯨꯡ ꯄ꯭ꯔꯞ ꯆꯪꯂꯦ ꯍꯥꯏꯔꯒ ꯏꯕꯦ ꯅꯪ ꯅꯁꯥꯗꯤ ꯀꯔꯤꯁꯨ ꯊꯣꯏꯗꯣꯛꯄ ꯇꯧꯔꯗ꯭ꯔꯕ꯭ꯔꯥ ꯏꯁꯥꯁꯦ ꯀꯔꯤꯁꯨ ꯇꯧꯗ꯭ꯔꯦꯗ ꯏꯆꯥꯅꯤꯄꯥꯁꯤꯒꯤ ꯃꯣꯟ ꯃꯤꯅꯣꯛ ꯃꯍꯥꯛꯀꯤ ꯃꯤꯠ ꯃꯅꯥ ꯁꯤꯡꯕꯁꯤ ꯎꯕꯗ ꯑꯩꯒꯤ ꯐꯝꯗ ꯑꯋꯥꯕ ꯑꯃꯠꯇ ꯂꯩꯇ꯭ꯔꯦ ꯑꯗꯨ ꯅꯨꯄꯤ ꯅꯨꯡꯁꯤꯔꯕ ꯑꯩꯒꯤ ꯏꯆꯥꯁꯤꯒꯤ ꯀꯣꯂꯣꯏ ꯃꯤꯡꯂꯦꯟ ꯑꯩꯅ ꯈꯨꯗꯛꯁꯤꯗꯒꯤ ꯊꯣꯜꯂꯔꯒꯦ ꯊꯣꯟꯕꯤꯔꯣ ꯅꯪꯒꯤ ꯑꯄꯥꯝꯕꯗꯨꯃꯛ ꯑꯩꯒꯤ ꯏꯆꯥꯅꯤꯄꯥꯁꯤꯒꯤ ꯃꯃꯤꯡ ꯇꯣꯂꯦꯟ ꯍꯥꯏꯗꯅ ꯑꯩꯅ ꯊꯣꯜꯂꯕꯅꯤ ꯇꯣꯂꯦꯟ ꯍꯥꯏꯗꯅ ꯀꯔꯤ ꯍꯥꯏꯕ ꯇꯣꯂꯦꯟ ꯑꯣ ꯌꯥꯝꯅꯕꯨ ꯐꯖꯔꯤ ꯇꯣꯂꯦꯟꯕꯨ ꯍꯥꯏꯔꯒ ꯑꯩꯗꯤ ꯀꯔꯤꯒꯨꯝꯕ ꯑꯃ ꯅꯤꯡꯁꯤꯡꯉꯛꯏ ꯀꯔꯤ ꯅꯤꯡꯁꯤꯡꯂꯛꯏꯕ
나한와이네. 이코이기 이복나 와리 풍가 와리 아마각 풍가다 팜나 아이나 앙앙 오이링아이다 리비키바 와리 아마 와리두다네. 또렌기 떠오방암바 마기 마틱 마야이 하이나 이복 나잉온다 리비키바니. 와리도 와잉온다 카라카직 하이우드나. 또렌 kauban pa malayram ne mahak na ne mahak na taubang ngamba haibo ngaksaw thekpa ningthau kayabu mahaki loksing sizinare hairaga mahaki khongya khada thamkhibagi wanida ningthau singado apang masiraga mahaki minayo hibagi wani aishu yamno warakli nyakta pothagi yeda phare adudi aishu nahaki mateng pangnabagidamagta laikai yumthangnaba sigini pi masak harasu hairu kigeko hai chakre amaiba tole mahak ase karino nungsuk nungjanaba masa sida ising singnaba amago thongalduda mangna lairi masilda so somna shole haibo kari suhe kangauda bugum tawida aina taimang ngang waina phorakibasida 마시기 강그다바 고파마로디 아이기 바이마 시드기 가리수 강남라로이 아마이바 사나 자오기 공글 리드르 아이네 셋바다바니 아마이바 사나 자오고 각드나 아코바론바 뿜나 강남그다바니 윤마시드 짱마 쉬하드금 따오 날링에 마담시다 그다이 세트라바 아이나 막 비오물까요 아마이바 사나 자오브나 마팜 시리기 셋크라가 샤골가리 야마토옹나 막 홀라시 타도키바도 마두기 마이가이 담나 악실리보 쿠다이가도 나마이가 따갔다나 홀라시 카 당보 쇼음다 젠크리 다시잉나 하이라바다 아마이바 돌레나 시기 마팜다 코이리 타가 시기 마람시 닝다디 닝싱라라가는 우 하이다 이바도 거우로 마학나수 따마마다 마학나 하이키바도 마두막 하우크라바 마타마시 파우바 강남다이 미쿡 어두다 타이독 아마이바 돌렌싱나라 참나아들 리키바 아마이바 사나 자오부키 공구 리드는 셋크리바시나 거리부 강락카드리바 아시모 뽐나막 시부 강락카드리브라 사나 자오나부 딱비라 카드리브라 나칼라마로 없는 미람리엔데 타봄 아마무키 샹디 하우라바니 아마이바 돌레나 mahakna matamgi kanglongda setkhribadega hairurabadi numit asening thawakabun tamya thelkhul koiraba matam asida misi mina kaya amasu yaukri numidang ahingna natragana mamsuk tawu matamda mathong ram khangna naha kaya thoktana makhoi yai tambasibu usit thawoidabagi mawongda khulai kai lerek asida koisatna law khongna tawruba khudakta 마트와이 타바시 꽁가이 야우크럽 담야 텔콜기 미싱아시 샤룩 망아 톡부기 쌍데 샤룩 아마리 한타그리 야이따마기 마쿠타 돌아왔던 그리 슈망 텔롱 윰 인콜 뿜나마 라이가이 콜라시기 나비 소우나 나비 하붕 온바슈 야오라 lau una kibaduna sakri tak takna sak phaugi nongmagi sara nong khannari amaiba tolen gi mayum lucy amadi mayom bido makoi matam koirak labasida mapuroi ba tolen asibo ta siengna taibang paladuda hau khra matam maduda adumak lei khagadra natragana matam gi kangno na haiba sida sangkhraga pandro lei khraba jala haidna khallari mayom bina mama lucyda 이마, 아이보, 가리고 마마땅 하이닝이다 이마. 하이오네 이마기 마요온비에. 이마디 쏙타레다. 윰시다 아육 오이라바슈 한닥디 마바리 바수가야 톡트레도. 미시미나 하나 토이나 낭라바시다. 아이코에게 통갈 마바시다 파우바 나하마니 마유 탁라갈라오 콩람바도 너민 Mangani taruk ni mamangda. Kudakta. Kanbiyo haidana uraw taraw na lauraga. Tang yan kibagi makol pao. Ay ko yung mga si pao batakiban. Karina nang na haining libado po hayro ni. Ima.
이마 이삭이 타와이시부 마파마시다도 막 레이라가더라니 아이디 콜라시 타독도나 노ongma pahabagi mataw ni Haiba mingang balak lamado makoy gi makoldalak lagalay minasi Haida na Hairam kibado makoy rom na busa ningida imaidi imagi mayombi maduso yaba na tini 콜라시 핵 이마이 사나 타독 lumami kupta ay koy nigisu aroy ba oy gadoriban maduda sunati napasulay ni basiri ima pahabasi ay nagkanbada taybang paurak kadabamahan yin pahawgi samahag samasi saada taktabanarakhangdi kusu kumen nga tay fetan mayang karagarakang silibasi yengo na iba la sibo pauba kanglig krem law la matak asida mahang na sumhip na tumdo na layribasi ay koy amok kang siyang laga baba si mihulay libra soro ho libra hayo to iyeng manaparoy dra ni ima imagi mayombi napato lense kanano hayban nang nakhangda bagitawani masasok rubateng lubayaroy ni ay gidi puroy bani ay na di mahakpo tazay nahakso na pabo tazaw 시유라바수 라이람레 나탄 크라바수 아시바카우바 코욤라이에도 마이티바 피람레 하이르가 말레암 타이방 팔다 할락방암 키바나 파토레니 마하쿠 카이다우농다 나학나 타지다바 타우가노코 하도이마 아이게 농시라바 이봉 라잉암 마드수 ngasi pawak mawakol mapawkol takidri taja kidrabani ibong mahanga oy kribadusu Masidabu ima ay nagkaram na taza ba haiba do walay kigadran. Ay na hik na kap. Lucina. Imagi bema. Nabong lay nga mado. Ay so kaliban ini. Adubo. Matam mahak. Sohoy na napurakan. Napakasit ang taymang paurak po to. Ima isa na nga kisi. Ay na mamamasado. Pambay tilay siya da. Matutusor himong masida hig na kapna nakalamor omna kamdaul puriel kundan numit singmung kaya ni surakle ngasi phawda makhoy tengkhang thingang khuding makta pukaw hulla sumdigi fattaba timu laimu kaya na matang matam sada khai makhoy asid landarak pa chayom sana krik inana fattaba timu laimu na Purel kulla sibo, iyot kadabagi tawrak pa konga ayaw krab. Adabu kuling paling ba. Manigi, lusing makada layri ba lami singa sige, sa taulan tauwa, mamit na sing ba. Makut, sumba mapanggal kan mada, makoy na, mangaktok to, kari sunong sati na hausip pawalay. Adabu, numit kaya mga fanglak tabadik kuire daw. Makoy kulla sida, hauramba. Mana masing pambi ayambadi numit ki mga mapungpa na fangladabadagi mahayriyanda manada in mga akto oy na tawri mana masing how yabak kaw layrekta makoy kulla sigip mapano modula tiyata sida amang balasil gi mapay na takupto na layraman ngasi tongan ba kul gilusing purel oy di ba kulak pa singaduga pulak maniga makoy sumagdo da mipuma mapamlam Lakpana. Ay gidi maruploy sa imong manungam oy na matamkoy na sang lalay minaraklabani. Mayam gi apa masuhay biyo ay koy purel kulla sida makata na lay tabasiyo mayam pambidra. Tawangan mas singsa matigi lak kulak pa man hayri. Kulak pa man niya. Ay koy gidi maduwi toyok palay siya di ay gi mo tadi ay di tumak Ye na ba sibo, may tiba pidi faw ba di lan ngak tu na, ay koy na layra si na lay, kulak pa aman na mo hayra i, koy na ukul yu kulak pa tu na, kulak pa man, nanay ay buwaraw biroy, nanay ay nakanja ba da, kulla sila manama siyang faw marangkay na haw kaw bayarak, numit ka mga fangda ba kuya. Adoro, iyak na ba sina sumak kaya hawag ng ngayak lay talay ka na pag-isarap pati. Ay koy sunggup oy na kul, pukaw kulla sida tsangli hayraga.
ꯂꯥꯟꯖꯪꯂꯨꯕꯅ ꯐꯒꯗ꯭ꯔꯥ ꯈꯜꯂꯤ ꯑꯩꯈꯣꯏꯒꯤꯁꯨ ꯂꯥꯟꯃꯤ ꯃꯔꯥꯡ ꯀꯥꯏꯅ ꯂꯩꯔꯤꯅ ꯃꯈꯣꯏꯅ ꯀꯔꯤꯁꯨ ꯇꯧꯕꯗꯤ ꯉꯝꯂꯣꯏꯗꯅ ꯂꯥꯟꯃꯤ 10,000ꯃꯨꯛꯀꯤ ꯆꯥꯡ ꯈꯨꯜ ꯑꯁꯤꯒꯤ ꯑꯀꯣꯏꯕꯗ ꯄꯨꯛ ꯁꯣꯟꯅ ꯂꯩꯔꯕꯅꯤ ꯍꯧꯖꯤꯛꯇꯤ ꯃꯅꯤꯅ ꯑꯗꯨꯁꯨ ꯈꯟꯅꯕꯗꯤ ꯌꯥꯔꯤꯅꯤ ꯈꯨꯂꯥꯛꯄ ꯑꯃꯅ ꯑꯃꯨꯛ ꯍꯥꯏꯔꯛꯏ ꯅꯠꯇꯦ ꯑꯗꯨꯒꯤ ꯋꯥꯗꯨ ꯌꯥꯈꯤꯔꯣꯏ ꯃꯈꯣꯏ ꯄꯨꯀꯥꯎ ꯈꯨꯜ ꯑꯁꯤꯗꯁꯨ ꯐꯠꯇꯕ ꯇꯤꯟꯃꯨ ꯂꯥꯏꯃꯨ ꯃꯄꯥꯡꯒꯜ ꯀꯜꯂꯕ ꯀꯌꯥꯁꯨ ꯂꯩꯔꯤꯕꯅꯤ ꯑꯩꯈꯣꯏꯅ ꯍꯦꯛ ꯂꯥꯟꯆꯪꯂꯨꯕꯗ ꯀꯔꯤꯒꯨꯝꯕ ꯑꯩꯈꯣꯏꯁꯤꯕꯨ ꯈꯨꯗꯣꯡ ꯆꯥꯍꯧꯗꯕ ꯈꯣꯡꯐꯝ ꯑꯃꯗ ꯄꯨꯂꯞ ꯁꯣꯡꯂꯨꯞ ꯑꯣꯏꯅ ꯍꯌꯤꯡ ꯈꯣꯡ ꯌꯥꯝꯕꯤꯅ ꯑꯣꯝꯁꯤꯟꯈꯤꯕꯒꯨꯝ ꯑꯣꯝꯁꯤꯜꯂꯛꯂꯕꯗꯤ ꯑꯩꯈꯣꯏ ꯀꯝꯗꯧꯒꯅꯤ ꯑꯩꯈꯣꯏꯒꯤꯗꯤ ꯂꯤꯔꯨꯡ ꯇꯦꯟꯖꯩ ꯇꯤꯃꯦꯟꯇꯥ ꯃꯩ ꯆꯨꯕ ꯊꯥꯎ ꯅꯝꯕ ꯁꯤ ꯈꯛꯇꯅꯤ ꯂꯩꯔꯤꯕ ꯑꯇꯩꯗꯤ ꯀꯔꯤ ꯂꯩ ꯊꯥꯎꯁꯤꯕꯨ ꯄꯨꯗꯅ ꯀꯔꯝꯅꯗꯤ ꯆꯠꯂꯨꯒꯅꯤ ꯃꯗꯨ ꯀꯣꯟꯅ ꯈꯟꯅꯈꯤꯁꯤ ꯈꯨꯂꯥꯛꯄ ꯑꯃꯅ ꯑꯃꯨꯛ ꯍꯥꯏꯔꯛꯏ ꯑꯩꯒꯤ ꯋꯥꯗꯤ ꯈꯨꯂꯥꯛꯄꯃꯅꯤ ꯈꯨꯜ ꯑꯁꯤꯗ ꯁꯨꯃꯛ ꯂꯩꯔꯕꯗꯤ ꯆꯍꯤ ꯆꯨꯞꯄ ꯀꯨꯝ ꯆꯨꯞꯄ ꯑꯁꯨꯝ ꯂꯥꯟ ꯆꯪꯗꯨꯅ ꯑꯩꯈꯣꯏꯅ ꯂꯥꯟ ꯉꯥꯛꯇꯨꯅ ꯂꯩꯔꯛꯂꯕꯗꯤ ꯂꯩꯕꯥꯛ ꯑꯁꯤ ꯑꯆꯧꯕ ꯑꯃꯥꯡꯕ ꯑꯣꯏꯔꯒꯅꯤ ꯇꯨꯡꯒꯤ ꯃꯤꯔꯣꯜꯒꯤꯁꯨ ꯈꯔ ꯈꯟꯅ ꯄꯨꯔꯦꯜ ꯈꯨꯜ ꯑꯁꯤꯕꯨ ꯊꯥꯗꯣꯛꯂꯝꯂꯒ ꯇꯣꯉꯥꯟꯕ ꯃꯐꯝ ꯆꯥꯒꯗꯕ ꯄꯨꯀꯥꯎ ꯈꯨꯜ ꯑꯁꯤꯒꯤ ꯇꯥꯝꯈ꯭ꯔꯕ ꯃꯄꯥ ꯆꯥꯕ ꯑꯃ ꯌꯦꯡꯂꯒ ꯑꯩꯈꯣꯏ ꯅꯧꯅ ꯈꯨꯟꯗꯥꯔꯨꯕꯅ ꯐꯒꯗ꯭ꯔꯥ ꯈꯜꯂꯤꯗꯣ ꯃꯈꯣꯏ ꯃꯌꯥꯝ ꯑꯃꯒꯤ ꯃꯣꯠ ꯄꯤꯅꯗꯨꯅ ꯋꯥꯔꯤ ꯋꯥꯇꯥꯏ ꯀꯌꯥꯁꯨ ꯁꯥꯟꯅꯩ ꯃꯇꯝ ꯑꯁꯤꯗ ꯂꯥꯟꯃꯤ ꯑꯃꯈꯛ ꯆꯪꯉꯛꯏ ꯑꯗꯨꯒ ꯃꯅꯤꯗ ꯑꯁꯨꯝꯅ ꯍꯥꯏꯔꯦ ꯈꯨꯂꯥꯛꯄ ngasi yam angat pamong da kari gumba makhak thengai kari no hayuni lan pukaw khulla sumdagi nahan makhai ri mai khoi manil loi hekna bakaya lakdo ngasi ngi haki mamangari miwoi bai khoi dagi sharuk ahum thoknu wangba hingsai tambagi mong gumna tawba makuk aduna shawong gumna taw maya ya thin ka sang na pali makhoi tara kunmo hekta gam hai purel khulgi mai kai tana sian silak mai khoi mani lo shu tawdi hak thengna na hak sang amugum adu di karam tawkraba adu bu khulakba ai khoi gi laibak fabana mai ilabal lirung tenjai na thabada timen ta makhut chuma kaya yauri budun lan makhoi kulmu ado masado mohut phawduna adu mak siri makhoi na chancellor libado khullasi okshingadaba khajik tang haiba aina khanda khulakba makhoi kunmukhak lakpadam laknaba wa khribadunadi makhoi sani sahumga laklabadi khullasi da soidana lanchina khunja kaya sukpanda nangakani haibsi aigi thajabani khulakama yamdo akiba po manina 온톡뿐이다. 파이 아두어이라바디 하우직 아이나 아노우바 라롱아마각 야라간 라미스 종룹 아두수 탕이 마탐 여러리 탕이 탕루나 레이바 나쁘기 마탐 락리 마쿠다 파이람바 디멘타 오이라바수 리룽 텐제이 오이라바수 탕 아시르기 파이레가다바니 하이드나 바우셀루르소 아심나 하이드나 마니야시나 thang haibang manai singado makhoi khullasi masil mayada lai handra lagadriba taibang mioi ba ahum muki sang wangliba sau makuk pan ya thil sang ba sara mira khangdab laklabadi kakthana bagi damakta khutpham khongpham siam nuna lai kri numit asigi nungthilgi matam yauksilagli asom nuna kamdawriba 싱마이에는 소롱아드든 아롱아드수 하우직 파오마가도 활락트 마학수 구이리 사우르바 까이레가 까이자우두기 콩굴리바 샷키바 라잉아마 시기마 샤다 타나바 시다 히다가도 라우 샷키바 마마마 사두 얌느끼나 슈룽아두달레 라잉아마두디 마학 힙키바 마시야마디기 랭디 아묵아묵수 푹푹 하고뜨는 막 팜리바 힙리만 팜는데 콩라이시나 팜 라이닝 막히 몽시 옥목도 마마마 사도 라잉암나 라이리바드기 카나 랍푹 수룽마드기 마다이돔다 라이리바 앞에 시나드나디 라잉암기 몽마도 확상하도 이행가 꺾리바니 하우 크라바 와리 가야수 라잉암마 시부타나 버기다 막테 리저리바 아쇼엄느나 아롱아드수 싱나두기 싱콩아드다 마학나
ꯂꯩꯅ ꯊꯤꯕ ꯌꯥꯕ ꯊꯤꯔꯕꯁꯨ ꯍꯤꯗꯥꯛ ꯑꯗꯨ ꯐꯪꯕ ꯀꯧꯕ ꯃꯔꯩꯇ꯭ꯔꯦ꯫ ꯅꯨꯃꯤꯠ ꯈꯔꯅꯤꯒꯤ ꯃꯃꯥꯡꯗꯗꯤ ꯃꯃꯥꯡꯒꯤ ꯃꯇꯝꯗ ꯆꯥꯎꯔꯕ ꯀꯩꯔꯦꯜ ꯀꯩꯆꯥꯎꯗꯨꯅ ꯁꯤꯡ ꯑꯁꯤꯒꯤ ꯁꯤꯡꯈꯣꯡꯗ ꯀꯣꯏꯊꯤ ꯊꯤꯕꯗ ꯃꯥꯡꯅ ꯐꯪꯃꯜꯂꯛꯇ꯭ꯔꯕꯗꯨꯗ ꯍꯧꯔꯤꯕ ꯄꯥꯝꯕꯤ ꯅꯥꯄꯤꯅ ꯁꯤꯡꯕ ꯁꯤꯡ ꯑꯗꯣ ꯁꯥꯎꯅꯤꯡꯃꯟꯗꯅ ꯃꯥꯡꯅ ꯐꯨꯛꯂꯒ ꯂꯥꯛꯇꯨꯅ ꯂꯪꯊꯣꯛꯈꯤꯕ ꯃꯑꯣꯡ ꯑꯃ ꯇꯧꯈꯤ꯫ ꯃꯗꯨꯒꯤ ꯃꯔꯝ ꯑꯗꯨꯅ ꯁꯤꯗ ꯍꯤꯗꯥꯛꯅꯤ ꯍꯥꯏꯗꯅ ꯀꯥꯔꯣꯡꯗ ꯊꯤꯕ ꯂꯥꯛꯂꯤꯕꯗꯣ ꯃꯗꯨꯁꯨ ꯐꯨꯛꯄꯗꯨꯗ ꯌꯥꯎꯔꯗꯅ ꯂꯪꯊꯣꯛꯄꯗ ꯌꯥꯎꯈ꯭ꯔꯕ ꯆꯠ ꯅꯨꯃꯤꯠ ꯀꯌꯥꯅꯤ ꯁꯨꯔꯛꯂꯤ꯫ ꯁꯤꯡ ꯑꯁꯤꯒꯤ ꯁꯤꯡꯗꯨꯝ ꯆꯤꯡꯃꯥꯏꯗ ꯐꯥꯎꯕ ꯀꯥꯈꯠꯂꯒ ꯁꯤꯡꯈꯣꯡ ꯅꯠꯇ꯭ꯔꯒꯅ ꯊꯪꯅꯕ ꯆꯤꯡꯃꯥꯏꯗ ꯐꯥꯎꯕ ꯀꯥꯔꯣꯡ ꯑꯁꯤꯅ ꯊꯤꯕ ꯐꯪꯗꯕ꯫ ꯀꯥꯕꯣ ꯀꯩ ꯑꯗꯨꯁꯨ ꯁꯥꯎꯔꯥꯡꯗꯅ ꯉꯔꯪ ꯉꯥꯡꯗꯨꯅꯇ ꯂꯩ꯫ ꯀꯩꯔꯦꯜ ꯀꯩꯆꯥꯎꯁꯤꯅꯁꯨ ꯀꯥꯔꯣꯡꯗ ꯁꯥꯎꯔꯤꯕꯅꯤ꯫ ꯂꯩꯁꯨ ꯂꯩꯇꯕ ꯍꯤꯗꯥꯛ ꯑꯃ ꯂꯧꯔꯨꯁꯣ ꯍꯥꯏꯗ ꯀꯥꯔꯣꯡꯅ ꯆꯥꯎꯔꯕ ꯀꯩꯔꯦꯜ ꯀꯩꯆꯥꯎ ꯅꯪꯅ ꯑꯩꯉꯣꯟꯗ ꯑꯗꯨꯝ ꯁꯨꯛꯇꯣꯛꯇꯨꯅ ꯂꯩꯕꯒꯤ ꯃꯊꯧ ꯇꯥꯗꯦ꯫ ꯑꯩꯅ ꯊꯤꯔꯤꯕꯁꯤꯗ ꯅꯪꯗꯨ ꯌꯥꯎꯁꯜꯂꯨ꯫ ꯀꯔꯤꯒꯤꯅꯣ ꯅꯍꯥꯛꯅ ꯁꯤꯡꯗꯨ ꯃꯆꯥ ꯑꯁꯤꯒꯤ ꯑꯀꯣꯏꯕꯗ ꯍꯧꯔꯝꯕ ꯅꯥꯄꯤ ꯅꯠꯇ꯭ꯔꯒꯅ ꯄꯥꯝꯕꯤ ꯐꯨꯛꯇꯅ ꯂꯪꯊꯣꯛꯂꯤꯕꯗꯨꯕꯨ? ꯑꯩꯅꯁꯨ ꯅꯪꯅꯁꯨ ꯃꯐꯝ ꯑꯁꯤꯗ ꯂꯦꯜꯂꯛꯂꯤꯕꯁꯤ ꯅꯨꯃꯤꯠ ꯆꯤꯡꯃꯨꯝ ꯀꯌꯥꯅꯤ ꯁꯨꯔꯛꯂꯤ꯫ ꯍꯤꯗꯥꯛ ꯑꯁꯤꯗ ꯐꯪꯗ꯭ꯔꯕꯗꯤ ꯍꯟꯈꯤꯔꯣꯏ ꯍꯥꯏꯗꯨꯅ ꯑꯩꯁꯨ ꯍꯟꯗ꯭ꯔꯦꯗꯅ ꯁꯤꯡꯃꯥꯏꯗꯨꯗ ꯂꯩꯍꯧꯕ ꯏꯇꯨ ꯏꯆꯥꯗꯨꯅ ꯀꯔꯤ ꯆꯥꯔꯝ ꯊꯛꯂꯝꯒꯗꯕꯁꯨ ꯈꯪꯕ ꯅꯠꯇꯦ꯫ ꯆꯤꯟꯖꯥꯛ ꯈꯔ ꯈꯛꯇꯅꯤ ꯑꯩꯅ ꯀꯣꯏꯊꯤ ꯊꯤꯔꯦ ꯍꯥꯏꯔꯒ ꯄꯤꯔꯝꯈꯤꯕꯗ꯫ ꯅꯪ ꯄꯦꯜꯂꯣꯀꯣ, ꯅꯪ ꯄꯦꯜꯂꯣ꯫ ꯀꯩꯔꯦꯜ ꯀꯩꯆꯥꯎꯗꯨꯅ ꯇꯥꯅꯤꯡꯗꯦ꯫ ꯅꯪꯅ ꯑꯩꯉꯣꯟꯗ ꯑꯗꯨꯝꯅ ꯇꯨꯀꯥ ꯊꯤꯅ ꯍꯥꯏꯕ ꯌꯥꯕ꯭ꯔꯥ? ꯂꯩꯁꯨ ꯂꯩꯇꯕ ꯍꯤꯗꯥꯛ ꯑꯃ ꯅꯪꯅ ꯑꯩꯕꯨ ꯊꯤꯔꯁꯨ ꯍꯥꯏꯗꯅ ꯊꯥꯔꯛꯄꯗꯤ ꯅꯪ ꯑꯩꯕꯨ ꯎꯁꯤꯠꯇꯕ ꯅꯠꯇ꯭ꯔꯣ? ꯀꯗꯥꯏ ꯑꯩꯒꯤ ꯂꯥꯏꯉꯝꯒꯤ ꯍꯛꯆꯥꯡꯗ ꯄꯤꯔꯣ꯫ ꯑꯩ ꯍꯧꯖꯤꯛꯃꯛ ꯆꯠꯂꯒ ꯑꯃꯥꯏꯕ ꯇꯣꯂꯩꯒꯤ ꯃꯐꯝꯗ ꯁꯤꯟꯅꯔꯨꯒꯦ꯫ ꯑꯃꯥꯏꯕ ꯇꯣꯂꯩꯅ ꯂꯥꯌꯦꯡꯂꯕꯗꯤ ꯃꯤꯀꯨꯞꯇ ꯐꯒꯅꯤ꯫ ꯑꯩꯒꯤ ꯂꯥꯏꯉꯝꯒꯤ ꯍꯛꯆꯥꯡ ꯄꯤꯔꯣ ꯍꯥꯏꯗ ꯀꯩꯔꯦꯜ ꯀꯩꯆꯥꯎꯁꯤꯒ ꯀꯥꯔꯣꯡꯁꯤꯒ ꯃꯨꯛꯅꯕ ꯁꯪꯀꯠꯅꯕ ꯍꯧꯏ꯫ ꯀꯥꯔꯣꯡ ꯇꯥꯏꯕꯪ ꯃꯤꯑꯣꯏꯕꯗꯤ ꯅꯠꯇ꯭ꯔꯕꯅꯤꯅ ꯂꯝꯂꯛꯀꯤ ꯁꯥ ꯑꯣꯏꯔꯕꯅꯤꯅ ꯁꯥꯒꯤ ꯋꯥꯈꯜ ꯆꯦꯜꯂꯛꯂꯤꯔꯦꯅ ꯃꯤꯅꯨꯡꯁꯤ ꯍꯥꯏꯕꯗꯨꯃ ꯂꯩꯇꯦ꯫ ꯅꯪꯒꯤ ꯅꯐꯝꯗ ꯑꯐ ꯐꯠꯇꯕꯗꯨ ꯈꯪꯗꯦ꯫ ꯅꯪꯅ ꯐꯨꯛꯇꯠꯇꯨꯅ ꯂꯪꯊꯣꯛꯈꯤꯕ ꯃꯔꯛ ꯑꯗꯨꯗ ꯌꯥꯎꯈ꯭ꯔꯕ꯭ꯔꯁꯨ ꯈꯪꯗꯦ꯫ ꯍꯤꯗꯥꯛꯁꯤ ꯂꯩꯔꯝꯗ꯭ꯔꯦꯗꯅꯁꯦ ꯁꯤꯡꯂꯣꯟ 2-3 ꯂꯥꯅꯐꯥꯎ ꯊꯤꯕꯅꯤ ꯑꯩꯅ ꯃꯀꯨꯞ ꯃꯇꯥ ꯄꯥꯝꯕꯤ ꯑꯃꯠꯇ ꯐꯥꯎꯕ ꯂꯦꯝꯍꯟꯗꯅ ꯅꯨꯃꯤꯠ ꯆꯤꯡꯃꯨ ꯀꯌꯥꯅꯤ ꯑꯁꯤ ꯑꯗꯨꯕꯨ ꯐꯪꯕ ꯀꯧꯕ ꯃꯔꯩꯇ꯭ꯔꯦ꯫ ꯉꯁꯤꯗꯤ ꯅꯪ ꯆꯞ ꯆꯥꯕ ꯑꯩꯅ ꯋꯥꯔꯛꯄ ꯇꯥꯕꯅꯤ ꯍꯥꯏꯗꯅ ꯀꯥꯔꯣꯡ ꯑꯗꯣ ꯍꯟꯗꯛꯇꯤ ꯃꯄꯥꯡꯒꯜꯒ ꯀꯜꯂꯕꯅꯤꯅ ꯃꯍꯥꯛ ꯖꯔ ꯀꯕꯣꯀꯩꯒꯤ ꯂꯥꯡꯒꯣꯜ ꯑꯗꯨ ꯑꯣꯜꯂꯛꯂꯤ꯫ ꯀꯩꯔꯦꯜ ꯀꯩꯆꯥꯎꯁꯨ ꯉꯔꯪ ꯈꯣꯡꯅꯤꯡ ꯈꯣꯡꯃꯥꯗꯨ ꯂꯩꯕꯥꯛꯇꯨꯗ ꯈꯣꯔꯣ ꯈꯣꯠꯇꯅ ꯀꯥꯔꯣꯡꯁꯤꯗꯒꯤ ꯀꯩꯔꯦꯜ ꯀꯩꯆꯥꯎꯁꯤꯅ ꯆꯥꯎꯕ ꯍꯦꯜꯂꯤ꯫ ꯉꯔꯪ ꯉꯪꯅ ꯃꯈꯣꯏ ꯑꯅꯤꯃꯛꯇꯣ ꯐꯟ ꯆꯣꯡꯁꯤꯟꯅꯔꯛꯏ꯫ ꯑꯍꯥꯟꯕꯗꯗꯤ ꯆꯥꯎꯔꯕ ꯀꯩꯔꯦꯜ ꯀꯩꯆꯥꯎꯁꯤꯅ ꯀꯥꯔꯣꯡ ꯂꯨꯁꯝ ꯑꯗꯨ ꯆꯤꯛꯂꯒ ꯅꯝꯃꯤ ꯂꯩꯕ꯫ ꯃꯗꯨꯗꯒꯤ ꯀꯥꯔꯣꯡꯅ ꯑꯃꯨꯛ ꯂꯩꯈꯠꯂꯒ ꯀꯩꯔꯦꯜ ꯀꯩꯆꯥꯎꯁꯤꯕꯨ ꯂꯨꯁꯝ ꯑꯗꯨꯗ ꯆꯤꯛꯂꯒ ꯍꯥꯏꯠꯄꯅꯤ꯫ ꯀꯩꯔꯦꯜ ꯀꯩꯆꯥꯎꯁꯤꯅ ꯆꯥꯎꯕ ꯍꯦꯜꯂꯕꯁꯨ ꯀꯥꯔꯣꯡꯒꯤ ꯃꯄꯥꯡꯒꯜꯗꯤ ꯑꯉꯛꯄ꯫ ꯆꯥꯎꯔꯕ ꯀꯩꯔꯦꯜ ꯀꯩꯆꯥꯎꯁꯤꯕꯨ ꯂꯥꯛꯇꯅ ꯃꯍꯥꯛꯅ ꯆꯤꯡꯂꯒ ꯆꯤꯡꯗꯨꯝ ꯆꯤꯡꯃꯥꯏꯗ ꯄꯣꯞ ꯊꯥꯖꯤꯟꯕ꯫ ꯀꯩꯔꯦꯜ ꯀꯩꯆꯥꯎꯗꯨ ꯃꯁꯥꯗꯨ ꯄꯣꯞ ꯇꯥꯔꯤ꯫ ꯃꯤꯀꯨꯞ ꯑꯃꯇꯪ ꯀꯥꯔꯣꯡ ꯑꯁꯤꯅ ꯄꯥꯏꯕꯗ ꯃꯍꯥꯛ ꯋꯥꯈꯜ ꯂꯥꯛꯂꯕ ꯍꯥ ꯀꯥ ꯂꯥꯡꯂꯦ꯫ ꯀꯥꯔꯣꯡ ꯇꯥꯏꯕꯪ ꯃꯤꯑꯣꯏꯕꯒꯤ ꯁꯛꯇꯝꯗ ꯑꯃꯨꯛ ꯑꯣꯟꯊꯣꯔꯛꯏ꯫ ꯐꯔꯤꯅꯤꯅꯦ ꯃꯁꯦ ꯑꯁꯤꯕꯨ ꯊꯣꯛꯆꯒꯦꯅ ꯅꯪꯅ ꯇꯧꯕ ꯅꯠꯇ꯭ꯔꯣ? ꯍꯧꯖꯤꯛꯇꯤ ꯑꯩꯁꯨ ꯅꯨꯡꯉꯥꯏꯔꯦ꯫ ꯁꯤꯜꯂꯛꯂꯤꯕ ꯏꯐꯤꯔꯣꯜ ꯐꯥꯎꯕ ꯂꯣꯏꯅ ꯑꯩꯁꯨ ꯑꯔꯦꯝꯕꯗ ꯁꯦꯒꯥꯏꯔꯦꯗꯅꯁꯦ ꯀꯕꯣꯀꯩ ꯂꯥꯡꯒꯣꯜꯂꯨꯕꯗꯒꯤ ꯀꯣꯒꯦꯠ ꯑꯣꯏꯅ ꯌꯦꯜꯂꯛꯈꯤꯕ ꯈꯨꯗꯩ ꯑꯁꯤꯅ ꯑꯣꯏꯅ ꯈꯨꯗꯩ ꯈꯛ ꯁꯦꯠꯂꯒ ꯂꯩꯕ ꯇꯥꯕ ꯍꯥꯏꯗꯅ ꯀꯥꯔꯣꯡ ꯑꯗꯣ ꯀꯣꯛꯁꯦꯠ ꯑꯣꯏꯅ ꯁꯦꯠꯂꯛꯈꯤꯕ ꯀꯣꯒꯩ ꯂꯥꯡꯒꯣꯜꯂꯝꯗꯥꯏꯗ ꯂꯧꯊꯣꯛꯈꯤꯕꯗꯨ ꯃꯗꯨꯗꯣ ꯑꯃꯨꯛ ꯁꯦꯠꯂꯒ ꯁꯨꯛꯇꯣꯛꯂꯒ ꯀꯩꯔꯦꯜ ꯀꯩꯆꯥꯎ ꯄꯩꯅ ꯇꯥꯔꯤꯕꯗꯨꯒꯤ ꯃꯅꯥꯛꯇ ꯂꯩ꯫ ꯃꯈꯣꯏ ꯑꯅꯤꯒꯤ ꯃꯑꯣꯡꯁꯦ ꯀꯅꯥꯗꯕ ꯅꯣꯛꯅꯤꯡꯂꯣꯏꯗꯕ꯫ ꯀꯩꯔꯦꯜ ꯀꯩꯆꯥꯎꯗꯨꯅ ꯃꯌꯥꯗꯒꯤ ꯈꯦꯡ ꯇꯥꯅ ꯃꯃꯤꯠꯀꯥꯗꯣ ꯉꯥꯎꯔꯣꯡ ꯇꯧ ꯀꯥꯔꯣꯡ ꯑꯩ ꯂꯥꯜꯂꯦ꯫ ꯑꯩ ꯃꯇꯨꯡꯗ ꯑꯃꯨꯛ ꯍꯟꯅ ꯅꯪꯒꯤ ꯃꯥꯌꯣꯛꯇ ꯂꯦꯞꯂꯔꯣꯏꯀꯣ ꯍꯥꯏꯅ ꯉꯥꯡꯂꯔꯣꯏ꯫ ꯅꯪꯅ ꯍꯥꯏꯕꯗꯣ ꯑꯩ ꯌꯥꯖꯔꯦ꯫ ꯅꯁꯛꯇꯨ ꯌꯦꯡꯅꯤꯡꯗꯦ ꯍꯥꯏꯅ ꯀꯥꯔꯣꯡ ꯑꯁꯤꯅ ꯑꯃꯨꯛꯀꯁꯨ ꯈꯨꯇꯨꯝ ꯑꯗꯨ ꯇꯥꯔꯒ ꯀꯩꯔꯦꯜ ꯀꯩꯆꯥꯎꯗꯨꯒꯤ ꯃꯃꯥꯏꯗ ꯄꯣꯞ ꯑꯃꯨꯛ ꯊꯤꯟꯖꯤꯟꯕ꯫ ꯀꯩꯔꯦꯜ ꯀꯩꯆꯥꯎꯗꯨ ꯃꯀꯣꯛꯇꯨꯒ ꯄꯥꯅꯅ ꯁꯤꯡꯃꯥꯏ ꯊꯥꯖꯤꯜꯂꯒ ꯂꯦꯛꯊꯈ꯭ꯔꯦ꯫ ꯃꯁꯤ ꯍꯥꯠꯇꯣꯛꯀꯅꯤꯀꯣ ꯃꯉꯛ ꯁꯝꯃꯁꯤ ꯆꯞꯊꯠꯂꯒ ꯍꯥꯏꯗꯅ ꯀꯥꯔꯣꯡ ꯑꯗꯣ ꯃꯁꯤꯗ ꯃꯨꯔꯨꯝ ꯁꯣꯟ ꯁꯥꯎꯅꯤꯡꯕꯒꯤ ꯃꯌꯥꯏ ꯁꯤꯡꯗꯨꯝ ꯃꯆꯥ ꯑꯁꯤꯗꯒꯤ ꯈꯔ ꯁꯨꯝ ꯂꯥꯞꯊꯣꯔꯛꯂꯤ꯫ ꯊꯪꯅꯕ ꯆꯤꯡꯒꯤ ꯀꯥꯔꯛ
lok adomni mak kumtharak ibad sidadi nahan makai suai di kumtharak ten sing sidi luhuna silidana kaya da lori be sing ai khuso kan rama ising adu kuru kuru sil matam sida ising se tharak ibadu da mahang hai fetang yengkhal obada nagri nung sakai marak asa loki tarura be isel adagi mapal atia masugi mapal sa mana sagupi mahang matam kuina thek iba hidak do rayam karo ha sida lari hai na changse leibak leitin kha ship pula phuk laga panira sakai gi mathak sida taraga as phanya miya min chabul lamani mashira hauraga leiramni ni mapu mang na thaujan beri hidak pamia ship pula phuk lagi hai karong asin hidak pambiye do loina pasana phuk lag adu mak shi iba khudai adu ki masi yamada yomsan kai khudai adu ki masi namada son tharaga mang saka matamda pere hai paitu ha amai purak lamna bari pharoi rase as on thokni yam khre silaga achu palainin ka basin khungda ha khrabani sidi roise hai kaira ka jaw hai dana kaira ka jaw ki masaka to patrak tari kaira ka jaw auni ne masi wakhal tadren ahina phubudu da wan tharaboi ai kaira ka jaw hai makut agana popo ka thaja kaira ka jaw du ki mamai da wakhal ta akidre ising roma ta lai ti ta ising khara tha de wakhan ta ni nang asidi khangni ba hai na karong sa ai da ka jaw du ki mamai da karong mapal thoksela madu ki kaira ka jaw du khang pre khang ma tai bang wakhal la karong ha en kudomi thin na kaira ka jaw si no kaira ka jaw du ada kaya di wole ai bunang na kari hai na khan bagin karong hayapang amuk tangai ko tu urabra nan makai khoi na numit chingong kaya ni thirap iba phang yemu tu ai ki maru laingam hinglaga da ba hai na kaya ga jaw maya de ki iking ta mu khai masa do pu makai matu ga do chap pin phang ekso singma be hayare chalo namai na sadaga pungtai tai ikengo kari chalo asigi tu thangnaba sing asigi lok leibani ising lu hobani maduda amukte iru sading nusa adu hauji khudak asida ai bu nangi nanamda tonghallaga singma iru tamna pugadaba ai bu amo ai na haibada yagani haiba natra phagani haina kairira ki jawdo lok adugi ising joro sentri badomda sent matam kayamadi hausin kri nakala shom na mukam dawriba numit kayani hau khrabasida chingum khulla sida di kam dawriba ngasigi numit sida harau tayamna hanagi punsi marel amada chingum khul hayale anau bayum kaya su sagali miyoi kaya su nauna laina bagi damakta lasida thunglakpa lamdan ma miyoi yaurawadi makoi su laisena bagi damakta sangta masa kaya su singa sigi nakal singmai mayon senare lairi badita sarabani mingam bagi mafamda maniyai oi badu mak thoidok na hausikti wakhal laira de hauma mongki sangda hausi larabasira yairam lengi mingam basina su makoi gi marakta laktuna natragana makoi da ahingi matamda ki han kangan basu yaudri maki haiba wanglaba singdo parenga du da chatna thenglaba matamda amuk ti isai ngang kari wahan thokpi ribano haiba di khangmanati kaya da nungai na lairiba mingamba amadi saumai makhoi ani mangola du da mingamba gi mareng ma da saumai na nga tharaga no khedena lai shumanga du da hangang masain khalak libani pa masani pi masana makhoi jagoi khuthek tamna amaga no khedana sanari sumang simai sigi masi da su khulla sigi matai manau famna angang sing jagoi sari badu bi tau thang no mai tom pok su wari watai ta
ꯇꯧꯊꯥꯡꯅꯨ ꯑꯃꯗꯤ ꯇꯣꯝꯄꯣꯛꯇꯣ ꯍꯔꯥꯎ ꯃꯣꯏꯃꯤꯅꯣꯛꯇꯝ ꯃꯈꯣꯏ ꯑꯅꯤꯗꯣ ꯈꯨꯂꯥꯛꯄꯒꯤ ꯃꯐꯝꯗ ꯀꯔꯤꯒꯨꯝꯕ ꯋꯥ ꯑꯃꯈꯛ ꯍꯥꯏꯕꯒꯤ ꯃꯇꯥꯒꯨꯝ ꯆꯪꯉꯛꯏ. ꯈꯨꯂꯥꯛꯄꯤ, ꯀꯔꯤ ꯂꯩꯔꯕ? ꯈꯨꯂꯥꯛꯄ, ꯀꯔꯤꯒꯨꯝꯕ ꯑꯃꯈꯛ ꯍꯥꯏꯖꯒꯦ. ꯍꯥꯏꯌꯨꯅꯦ ꯏꯅꯥꯎ ꯇꯣꯝꯄꯣꯛ, ꯑꯁꯤꯗ ꯐꯝꯃꯨꯅꯦ. ꯀꯔꯤ ꯄꯥꯝꯕ? ꯅꯪꯒꯤ ꯑꯄꯥꯝꯕꯗꯣ ꯍꯥꯏꯌꯨ. ꯏꯅꯥꯎꯒꯤꯗꯃꯛꯇ ꯅꯌꯥꯝꯕ ꯂꯩꯔꯤꯕꯁꯤꯗꯤ. ꯈꯨꯂꯥꯛꯄ, ꯉꯁꯤꯗꯤ ꯇꯧꯊꯥꯡꯅꯨ ꯏꯕꯥꯅꯤ ꯃꯨꯟꯅ ꯈꯟꯅꯖꯔꯒ ꯑꯩꯈꯣꯏꯅꯤꯅ ꯄꯨꯟꯅ ꯂꯩꯃꯤꯟꯅꯔꯛꯂꯤꯕꯁꯤ ꯀꯨꯏꯔꯦꯗꯣ. ꯑꯩꯈꯣꯏꯅꯤ ꯃꯤꯌꯥꯝ ꯈꯪꯅ ꯃꯔꯥꯜ ꯂꯨꯍꯣꯡꯕ ꯄꯥꯝꯖꯔꯤ. ꯌꯨꯝꯕꯥꯜ ꯂꯝꯕꯤꯗ ꯈꯣꯡꯗꯥꯕ ꯄꯥꯝꯖꯔꯤ ꯈꯨꯂꯥꯛꯄ. ꯈꯨꯂꯥꯛꯄꯤꯗꯨ ꯌꯦꯡꯅꯔꯒ ꯅꯣꯛꯏ. ꯑꯗꯨꯒ ꯌꯥꯝ ꯅꯨꯡꯉꯥꯏꯕ ꯄꯥꯎꯅꯤꯅꯦ. ꯑꯉꯥꯡ ꯁꯥ ꯉꯥꯏꯍꯥꯛꯇ ꯂꯦꯞꯈꯣ. ꯈꯨꯜ ꯑꯁꯤꯒꯤ ꯇꯤꯟꯕꯤꯔꯤꯕ ꯃꯌꯥꯝ, ꯉꯁꯤꯒꯤ ꯅꯨꯃꯤꯠꯁꯤꯗ ꯏꯅꯥꯎ ꯏꯕꯨꯡꯉꯣ ꯇꯣꯝꯄꯣꯛ ꯑꯃꯗꯤ ꯏꯆꯜ ꯏꯕꯦꯝꯃ ꯇꯧꯊꯥꯡꯅꯨ ꯃꯈꯣꯏ ꯑꯅꯤꯒꯤ ꯃꯔꯥꯜ ꯀꯨꯝꯍꯩ ꯉꯁꯤ ꯅꯨꯃꯤꯗꯥꯡꯒꯤ ꯃꯇꯝꯗ ꯄꯥꯡꯊꯣꯛꯂꯒꯗꯕꯅꯤ. ꯌꯥ ꯍꯥꯏꯗꯨꯅ ꯃꯈꯣꯏ ꯃꯁꯦꯟ ꯍꯧꯒꯠꯅꯗꯨꯅ ꯍꯔꯥꯎ ꯐꯣꯡꯗꯣꯛꯅꯩ. ꯇꯧꯊꯥꯡꯅꯨ ꯑꯃꯗꯤ ꯇꯣꯝꯄꯣꯛ ꯑꯗꯨꯁꯨ ꯏꯀꯥꯏ ꯅꯨꯡꯁꯤ ꯌꯥꯅ ꯉꯁꯤ ꯃꯈꯣꯏ ꯑꯅꯤ ꯈꯨꯗꯛ ꯑꯁꯤꯗ ꯃꯔꯥꯜ ꯂꯨꯍꯣꯡꯂꯒꯅꯤ ꯍꯥꯏꯗꯨꯅ ꯈꯨꯂꯥꯛꯄꯗꯨꯅ ꯍꯥꯏꯕꯤꯔꯛꯄꯗꯨꯗ ꯈꯪꯍꯧꯗꯦ. ꯅꯨꯃꯤꯗꯥꯡꯒꯤ ꯃꯇꯝꯗꯤ ꯑꯣꯏꯁꯤꯟꯈ꯭ꯔꯦ. ꯅꯨꯃꯤꯗꯥꯡ ꯋꯥꯏꯔꯝꯒꯤ ꯃꯇꯝꯗꯨꯗꯒꯤ ꯁꯤꯜ ꯂꯥꯡꯅ ꯈꯨꯂꯥꯛꯄꯤꯒꯤ ꯁꯨꯃꯥꯡ ꯑꯁꯤꯗ ꯃꯔꯥꯜ ꯂꯨꯍꯣꯡꯒꯗꯕꯒꯤ ꯇꯧꯔꯤ. ꯅꯨꯄꯤ ꯑꯅꯤꯃꯛꯇꯣ ꯆꯤꯡꯃꯥꯏ ꯁꯨꯃꯥꯡ ꯄꯤꯛꯂꯕꯁꯤ ꯅꯥꯀꯟꯗ ꯃꯥꯏ ꯑꯣꯟꯁꯤꯟꯅꯔꯒ ꯐꯝꯍꯜꯂꯤ. ꯃꯃꯥꯡ ꯑꯁꯤꯗ ꯃꯩꯁꯨ ꯍꯧꯔꯤ. ꯑꯀꯣꯏꯕꯁꯤꯗ ꯃꯈꯣꯏꯒꯤ ꯆꯠꯅꯕꯤꯒꯤ ꯂꯩꯖꯕ ꯐꯤꯖꯣꯜ ꯃꯟꯖꯨꯟꯅꯔꯕ ꯀꯌꯥ ꯁꯦꯠꯂꯒ ꯍꯔꯥꯎ ꯀꯨꯝꯍꯩ ꯌꯥꯔꯤ. ꯉꯝꯕꯁꯤꯅꯁꯨ ꯈꯪꯖꯕ ꯅꯨꯡꯁꯤ ꯏꯁꯩ ꯀꯌꯥꯁꯨ ꯃꯍꯥꯛꯀꯤ ꯂꯣꯏꯅꯕꯤꯁꯤꯒ ꯁꯛꯇꯨꯅ ꯃꯔꯥꯜ ꯂꯨꯍꯣꯡꯒꯗꯧꯔꯤꯕ ꯇꯣꯝꯄꯣꯛ ꯑꯃꯗꯤ ꯇꯧꯊꯥꯡꯅꯨꯒꯤ ꯃꯐꯝꯗ ꯄꯨꯛꯅꯤꯡ ꯏꯊꯤꯜ ꯀꯌꯥꯁꯨ ꯄꯤꯕꯤꯔꯛ. ꯅꯨꯡꯁꯤ ꯆꯥꯟꯅꯅ ꯅꯨꯃꯤꯗꯥꯡꯒꯤ ꯃꯇꯝꯁꯤꯗ ꯃꯄꯨꯡ ꯐꯥꯅ ꯃꯔꯥꯜ ꯂꯨꯍꯣꯡꯕ ꯂꯣꯏꯔꯅꯤ. ꯇꯣꯝꯄꯣꯛ ꯑꯃꯗꯤ ꯇꯧꯊꯥꯡꯅꯨ ꯉꯁꯤꯒꯤ ꯅꯨꯃꯤꯠꯁꯤꯗꯒꯤ ꯅꯧꯅ ꯌꯨꯝꯕꯥꯜ ꯂꯝꯕꯤꯗ ꯈꯣꯡꯗꯥꯕꯁꯨ ꯍꯧꯈ꯭ꯔꯦ. ꯑꯍꯤꯡꯒꯤ ꯃꯇꯝ ꯌꯧꯔꯦ. ꯇꯝꯌꯥꯊꯦꯜ ꯈꯨꯜ. ꯑꯃꯥꯏꯕ ꯇꯣꯂꯦꯅ ꯍꯥꯏꯕꯤꯔꯛꯈꯤꯕ ꯅꯨꯃꯤꯠ ꯑꯗꯣ ꯉꯁꯤ ꯊꯣꯛꯂꯔꯕꯣꯏ. ꯄꯥꯎꯊꯥꯃꯩ ꯃꯍꯥꯛꯀꯤ ꯃꯌꯨꯝꯗ ꯃꯅꯦꯝꯕꯣꯛ ꯑꯃꯗꯤ ꯃꯁꯤ ꯅꯨꯄꯥ ꯃꯍꯥꯛꯀꯤ ꯂꯣꯏꯅꯕꯤ ꯃꯈꯣꯏ ꯃꯔꯤ. ꯃꯍꯥꯛꯀꯤ ꯂꯣꯏꯅꯕꯤꯗꯣ ꯉꯁꯥꯏꯗꯒꯤ ꯃꯕꯨꯛ ꯊꯤꯡꯉꯤ ꯂꯦꯡꯉꯤ ꯍꯥꯏꯗꯅ ꯇꯧꯏ. ꯑꯗꯨꯕꯨ ꯑꯍꯤꯡ ꯆꯕꯨꯛꯀꯤ ꯃꯇꯝ ꯌꯧꯁꯤꯜꯂꯛꯂꯤꯕꯁꯤꯗꯤ ꯍꯦꯜꯂꯛꯂꯤ. ꯃꯅꯦꯝꯕꯣꯛ ꯑꯁꯤꯅ ꯏꯃꯥꯒꯤ ꯏꯕꯨꯡꯉꯣ ꯄꯥꯎꯊꯥꯃꯩ ꯅꯪꯕꯨ ꯃꯥꯌꯣꯛꯅꯕꯤ ꯑꯃꯥꯏꯕꯤ ꯑꯃꯇꯪ ꯊꯤꯔꯨꯔꯕꯗꯤ ꯐꯒꯗꯕꯅꯤꯗꯣ. ꯃꯁꯦ ꯅꯨꯄꯥꯗꯣ, ꯏꯃꯥ ꯅꯪꯕꯨ ꯉꯥꯎꯔꯕ? ꯍꯧꯖꯤꯛꯄꯨ ꯀꯗꯥꯏꯗꯒꯤꯅꯣ? ꯅꯨꯃꯤꯗꯥꯡꯒꯤ ꯃꯇꯝꯅꯤ. ꯊꯣꯛꯂꯨꯔꯕꯗꯤ ꯁꯤꯔꯣꯏꯗ꯭ꯔꯥ ꯍꯥꯏꯕꯅꯤ ꯏꯃꯥ ꯅꯪꯕꯣ. ꯑꯩꯕꯨ ꯒ꯭ꯌꯥꯟ ꯇꯥꯗ꯭ꯔꯦ. ꯀꯔꯤ ꯇꯧꯒꯗꯕꯅꯣ? ꯏꯃꯥꯒꯤ ꯏꯕꯦꯝꯃ. ꯏꯃꯥ, ꯑꯩ ꯌꯥꯝꯅ ꯋꯥꯏ ꯍꯥꯏꯗꯅ ꯃꯆꯥꯅꯨꯄꯤ ꯑꯗꯨꯅꯗꯤ ꯀꯞꯂꯤ. ꯄꯥꯎꯊꯥꯃꯩꯁꯨ ꯑꯗꯨꯝ ꯁꯨꯅ ꯀꯔꯤ ꯇꯧꯔꯛꯀꯗꯧꯔꯤꯕ ꯍꯥꯏꯗꯅ ꯃꯇꯝ ꯑꯁꯤꯗ ꯏꯈꯪ ꯍꯦꯛ ꯈꯪꯍꯧꯗ ꯃꯆꯥꯅꯨꯄꯤ ꯑꯗꯣ ꯃꯁꯥꯗꯣ ꯀꯔꯤꯒꯨꯝꯕ ꯃꯑꯣꯡ ꯑꯃ ꯇꯧꯔꯛ. ꯃꯃꯥ ꯑꯗꯨꯅ ꯏꯕꯨꯡꯉꯣ ꯆꯠꯂꯣ. ꯏꯕꯨꯡꯉꯣ ꯄꯥꯎꯊꯥꯃꯩ ꯅꯪꯒꯅꯤ ꯁꯤ ꯅꯨꯄꯥꯒ ꯃꯌꯥꯏ ꯀꯥꯗ ꯂꯩꯔꯁꯨ ꯆꯠꯂꯣ. ꯏꯃꯥ ꯂꯥꯏꯕꯛ ꯌꯦꯡꯂꯒꯤ ꯍꯥꯏꯗꯅ ꯈꯨꯗꯛ ꯑꯁꯤꯗ ꯃꯍꯥꯛꯅ ꯃꯆꯥꯅꯨꯄꯤ ꯑꯁꯤꯕꯨ ꯃꯄꯥ ꯁꯨꯝꯅ ꯑꯉꯥꯡ ꯎꯅꯍꯜꯂꯤ. ꯑꯉꯥꯡꯅ ꯋꯥꯃꯅ ꯍꯪꯉꯥ ꯍꯥꯏꯗꯅ ꯀꯞꯄꯒꯤ ꯃꯈꯣꯜ ꯇꯥꯏ. ꯏꯃꯨꯡ ꯑꯁꯤꯗ ꯂꯩꯔꯤꯕ ꯃꯈꯣꯏ ꯑꯉꯥꯡ ꯑꯁꯤꯅ ꯍꯦꯛ ꯇꯥꯏꯕꯪ ꯐꯥꯎꯔꯛꯄ. ꯑꯉꯥꯡ ꯑꯁꯤꯅ ꯀꯞꯄꯒꯤ ꯃꯈꯣꯜ ꯇꯥꯕ ꯃꯇꯝ ꯑꯍꯤꯡ ꯆꯕꯨꯛ ꯑꯁꯤꯗ ꯃꯈꯣꯏꯒꯤ ꯃꯁꯥꯗ ꯀꯤ ꯍꯪꯒꯣꯏꯕ ꯂꯩꯔꯝꯕꯁꯤꯡ ꯑꯗꯨ ꯁ꯭ꯋꯥꯏ ꯃꯥꯡꯈꯤꯕꯒꯨꯝ ꯇꯧ. ꯃꯁꯥꯁꯤ ꯌꯥꯡꯕꯒꯨꯝꯅꯁꯨ ꯇꯧ. ꯑꯔꯥꯞꯄꯗ ꯂꯝꯍꯨꯏꯅ ꯈꯣꯡꯉꯩ ꯀꯞꯅꯕꯁꯨ ꯌꯥꯎꯔꯤ. ꯉꯁꯥꯏ ꯃꯈꯩ ꯎꯃꯪꯒꯣꯜꯒꯤ ꯃꯁꯛ ꯑꯣꯏꯔꯕ ꯀ꯭ꯋꯥꯛ ꯃꯀꯨ ꯀꯌꯥꯅ ꯈꯣꯡꯂꯝꯕꯗꯨꯁꯨ ꯈꯨꯗꯛ ꯑꯁꯤꯗ ꯆꯞ ꯂꯦꯞꯈ꯭ꯔꯦ. ꯑꯍꯤꯡꯒꯤ ꯃꯇꯝꯗ ꯆꯥꯛꯇꯥꯕ ꯍꯔꯥꯎꯅ ꯈꯣꯡꯕꯗꯨ ꯉꯥꯏꯔꯦ ꯊꯥꯔꯤꯕ. ꯏꯃꯥꯒꯤ ꯏꯕꯦꯝꯃ, ꯅꯪꯗꯤ ꯅꯄꯥꯔꯤ ꯑꯃ ꯐꯪꯖꯔꯦꯗꯅ. ꯏꯃꯥ, ꯑꯩ ꯄꯣꯛꯄꯒꯤ ꯃꯍꯩ ꯌꯥꯜꯂꯦ ꯏꯃꯥ ꯍꯥꯏꯗꯅ ꯃꯆꯥꯅꯨꯄꯤ ꯑꯗꯨꯁꯨ ꯃꯃꯤꯠꯇ ꯄꯤꯔꯥꯡ ꯇꯥꯅ ꯀꯞꯂꯤ.
Ngasi ginumit asida pautha mai adusu magi masani pa amai ba tolena hairam kiba angi pungsha asi makta pangisa adu somna langam mamadi malia makhoi ni masa hauzik phawbadi yaudriba makhoi ni maksi masa sinung sa thire pakati ta singna hairabada thabum tara henjilak laban angang unagadaba malaga ngasi phawba son thana lairik libasi thabum ahum gi sangai henjalak langa masina magi loina bisibang hak laita sena biraga lairiba mani makku amadi masang pya sungna su wajai numidang ni matam masina ngasi makhoi mama masa makhoi mungi mioi plapsi nung sa thirang nahan makai oi dawa mong ngasidi maliasi masila soron paron chupung loli mamita si khaba lai khidraba khulla sigi mioi kaya bui makhoi ga chatmi na khagi hayo wai aki ba kaya su haira aduga amum muksu yai tamana mamang da thang pai lepa i hai ba fau ha mata masidi i khange khangog da malia hado mak sorting kai mabuksidagi ku lauba karigum nungsit kakalakuni mawong ko masanupi asung amadi mama layrung lana mapa nasano paga nanga mayay kada magtanayruso ay mauksi karigum mawong amatahuri magi bima isinga sabado bukarom dano imasi talayri asnang tigi isinga sabal lumlum dana taminga si bukaram toka duribul ima hay ping soy biya ping hanggang tuminalayo ay mahaki mamawong nupi Malia sip Pambay yaman na talaga amay tauraga wakal lak na bagi suran para luli betu pana bagi damak tokan tu asung masin na isaw lang na oiroy paroy daba hay na hay mama asiga mariya na iyan na maki manam malia asig mabuk siyaning mapaduda makutlasan hay fitang nalo sunanan kibadagi kamdauribano khangdi maliasi mapasumna maksu angang masak mataw phaisikhraba nipa makak phanglam taibang khudak asida phauram aduga malia adu de mak lekthak lairung lamadi asungada masaga thak tak ngoma ke pakat angang phauthrak pasida himagi bungo nang nasani pama phangjari haidum urau tharauna law Perprap sang ilang amado ima Malia angang aduga mahakhan na yemudi Malia adu manak singaga Malia gi masado paigana ima Malia sidi wakal mahanglidra kaday isingdo kajiktang mahakthagi ima gi bungo isingdo yamna tharo no masana uribani ko isinga thaba yaba nati habita makul adun pairiki Malia adu wakal tar ima gi bungo napari ni phangjari basi napari ni Isunu pani ni hey. Tasing na hairabada. Langa masinadi. Magnadi. Masani piyama oina. Pamjaraman. Adu nipa panglagpasida mahak toirok na harawagi mamiditam. Maliaw wakal tarak pasimok mahak na haraw siya. Ngasigi numit asida. Kamdawri ba na. Pauthamay imasamari. Larangam gimatam kuinap. Mahakinupi angang unabang ngamdra layrik patawum henturak lapawa ngasi angang unarak liba. Adu maliyagi pangjayba angang si puklak kamatamdari. Makoy yung masida onsin na thongala domdigi tau hui kaya na kappa. Kumba kaya suto. Yung masig sutik ta. Siyandrang siyang kaya. Mayum launa. Mayum may kay uwi na. Mayum sana lay sira masing alo. Sik hai yam na ki na yung masidigi paitok na kiba kongkai. Ani asigi kenabasina kari oir kadoriba.